ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯔꯤꯅꯥ ꯐꯥꯏꯔꯦꯝꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯁꯥꯈꯤ ꯑꯌꯨꯛ ꯉꯟꯅ ꯍꯧꯒꯠꯇꯨꯅ ꯄꯥꯛꯂꯕ ꯁꯨꯃꯥꯡ ꯑꯗꯨ ꯉꯥꯡ ꯉꯥꯡꯗꯨꯅ ꯁꯤꯠꯂꯤ꯫ ꯌꯨꯝꯁꯤꯗ ꯑꯩꯈꯣꯏ ꯑꯍꯨꯝ ꯂꯩꯕꯕꯨ ꯁꯨꯃꯥꯡ ꯁꯤꯠꯄꯒꯤ ꯊꯕꯛꯁꯤꯃꯅ ꯌꯥꯍꯧ ꯉꯟꯕ ꯑꯩꯒꯤ ꯁꯔꯨꯛꯇ ꯑꯗꯨꯝ ꯇꯥꯗꯨꯅ ꯂꯩꯔꯕꯅꯤꯗꯣ꯫ ꯃꯣꯟꯖꯨꯅꯕꯤ ꯑꯃ ꯂꯩꯔꯤꯕꯁꯤꯁꯨ ꯅꯣꯡꯃꯇ ꯁꯨꯃꯥꯡ ꯊꯤꯂꯣꯡ ꯑꯁꯦ ꯁꯤꯠꯅꯤ ꯁꯦꯡꯅꯤ ꯍꯥꯏꯕ ꯈꯪꯂꯣꯏ꯫ ꯊꯕꯛ ꯑꯃ ꯇꯧꯕꯗꯅ ꯄꯨꯡ 700 700 ꯆꯪꯕ ꯃꯈꯩ ꯆꯨꯔꯨ ꯆꯨꯔꯨ ꯅꯩꯗꯨꯅ ꯂꯩꯔꯕꯅꯤꯅ ꯊꯕꯛ ꯑꯝꯇ ꯅꯪꯕꯒꯤ ꯋꯥꯁꯨ ꯂꯩꯇꯦ꯫ ꯍꯥꯏꯔꯨꯔꯁꯨ ꯑꯩꯁꯦ ꯐꯠꯇꯕ ꯍꯦꯛꯇ ꯇꯥꯅꯤ꯫ ꯍꯌꯦꯡ ꯌꯨꯝꯁꯤꯗ ꯏꯃꯧꯒ ꯂꯥꯛꯂꯕꯗꯤ ꯃꯥꯇ ꯉꯥꯡꯅꯕꯗꯅꯦ ꯏꯃꯧꯗꯣ ꯑꯋꯥꯕ ꯑꯃꯗꯤ ꯑꯣꯏꯗꯧꯔꯤꯕꯅꯤꯀꯣ꯫ ꯅꯨꯃꯤꯠꯅ ꯋꯥꯇꯣꯟ ꯌꯧꯔꯕꯁꯤ ꯐꯥꯎꯕ ꯂꯦꯡꯈꯠꯇꯦ ꯍꯥꯏꯕꯅꯤꯗ꯫ ꯑꯩꯒꯤ ꯃꯁꯤꯡ ꯑꯔꯥꯡꯕꯗꯨ ꯂꯥꯛꯇꯅꯅꯦ ꯏꯁꯤꯡ ꯕꯥꯔꯇꯤꯟ ꯑꯃ ꯄꯨꯁꯤꯜꯂꯦꯔꯒ ꯃꯃꯥꯏ ꯑꯄꯥꯛꯄꯗꯨ ꯖ꯭ꯋꯥꯏ ꯂꯥꯎꯅ ꯍꯩꯖꯤꯜꯂꯨꯅꯨꯁꯦ꯫ ꯑꯔꯦꯝꯕꯗ ꯏꯃꯨꯡꯒꯤ ꯀꯨꯞꯅꯣꯝ ꯃꯌꯥꯝꯁꯦ ꯇꯧꯅꯕ ꯍꯣꯠꯅꯔꯤꯉꯩꯗ ꯁ꯭ꯔꯤ ꯀ꯭ꯔꯤꯁꯅꯒꯤ ꯁꯦꯕꯥ ꯐꯪꯕ ꯊꯦꯡꯈꯤꯕ ꯇꯥꯔꯦ꯫ ꯏꯆꯥ ꯅꯨꯄꯥ ꯁꯪꯒꯣꯝ ꯍꯨꯔꯥꯟꯕ ꯃꯥꯟꯕ ꯑꯃ ꯂꯩꯕꯗꯨꯁꯨ ꯑꯍꯤꯡ ꯑꯍꯤꯡ ꯁꯪꯒꯣꯝ ꯍꯨꯔꯥꯟꯕ ꯆꯠꯂꯤꯕ꯭ꯔꯥ ꯈꯪꯗꯦ꯫ ꯑꯌꯨꯛꯁꯤꯅꯅꯦ ꯅꯣꯡꯇ ꯉꯟꯅ ꯍꯧꯒꯠꯄꯒꯤ ꯋꯥ ꯂꯩꯇꯦ꯫ ꯄꯥꯏꯈꯣꯝꯕꯁꯨ ꯃꯃꯥꯍꯜꯒꯤ ꯏꯁꯧ ꯑꯁꯤꯗ ꯇꯨꯝꯗꯨꯅ ꯂꯩꯕ ꯉꯝꯗ꯭ꯔꯗꯨꯅ ꯃꯄꯥꯟꯗ ꯊꯣꯔꯛꯂꯒ, "ꯀꯩꯅꯣ ꯏꯃꯥꯍꯜ, ꯁ꯭ꯔꯤ ꯀ꯭ꯔꯤꯁꯅꯒꯤ ꯅꯥꯝ ꯁꯣꯟꯕꯕꯨ ꯁꯨꯃꯥꯡ ꯃꯌꯥꯏꯗꯨꯗ ꯁꯨꯝꯁꯤꯠ ꯀꯣꯜꯂꯒ ꯁꯣꯟꯕ ꯍꯧꯅꯕ꯭ꯔꯣ?" "ꯍꯦ, ꯄꯥꯈꯪ ꯑꯄꯨꯝꯕ, ꯊꯦꯡꯂꯦꯈꯩ ꯍꯧꯒꯠꯂꯛꯂꯒ ꯏꯊꯧ ꯇꯧꯖꯔꯤꯕ ꯑꯩꯉꯣꯟꯗ ꯀꯔꯦꯝꯅꯔꯤꯕ꯭ꯔꯣ ꯅꯪꯒꯤꯁꯦ? ꯍꯧꯖꯤꯛꯇꯒꯤ ꯌꯥꯍꯧ ꯑꯁꯨꯛ ꯌꯥꯝ ꯊꯦꯡꯂꯤꯁꯤꯅꯗꯤ ꯍꯌꯦꯡ ꯅꯇꯨꯒ ꯊꯤꯔꯕꯗꯤ ꯅꯪ ꯅꯊꯤ ꯂꯧꯔꯒ ꯆꯥꯅꯤꯅꯦꯍꯦ!" "ꯀꯗꯥꯏꯗꯩꯅꯣꯗ ꯏꯃꯥꯍꯜ, ꯍꯌꯦꯡ ꯅꯃꯧ ꯅꯨꯄꯤ ꯂꯥꯛꯂꯕꯗꯤ ꯅꯃꯧ ꯅꯨꯄꯤꯗꯒꯤ ꯑꯩꯅ ꯍꯥꯟꯅ ꯍꯧꯒꯠꯂꯒ ꯊꯕꯛ ꯏꯪꯈꯥꯡꯒꯁꯦ ꯑꯩꯅ ꯁꯠ ꯁꯠ ꯂꯣꯏ ꯇꯧꯕꯤꯗꯣꯏꯅꯦ꯫ ꯅꯃꯧ ꯅꯨꯄꯤ ꯋꯥꯍꯟꯕꯒ ꯌꯥꯕ ꯅꯠꯇꯦꯗ꯫ ꯐꯪꯗ ꯐꯪꯗ ꯌꯥꯝ ꯋꯥꯅ ꯀꯣꯏꯖꯔꯤꯅꯦ꯫" "ꯏꯃꯥꯒꯤ ꯄꯥꯏꯈꯣꯝꯕ, ꯅꯪꯗꯤ ꯅꯃꯥꯏꯗꯣ ꯅꯃꯥꯏ ꯄꯥꯜꯂꯝꯗ꯭ꯔꯦ꯫ ꯍꯥ? ꯁꯎꯟ ꯄꯥꯜꯂꯝꯃꯦꯗꯅ꯫ ꯅꯠꯇꯦ, ꯏꯆꯥꯒꯤ ꯃꯥꯏꯁꯤꯅ ꯈꯪꯊꯥ ꯊꯥꯒꯠꯂꯛꯏꯁꯤꯕꯨ ꯀꯔꯝꯕ ꯃꯈꯜꯒꯤ ꯁꯥ ꯆꯥꯕꯒꯤꯅꯣ?" "ꯍꯦ ꯍꯦ, ꯏꯃꯥꯍꯜ, ꯍꯧꯗꯣꯡ ꯃꯔꯨꯝ ꯆꯥꯕꯒꯤꯅꯤ꯫" "ꯍꯩ, ꯑꯉꯥꯎꯕ, ꯍꯧꯗꯣꯡꯅꯕꯨ ꯃꯔꯨꯝ ꯀꯣꯛꯄ꯭ꯔꯅꯦꯍꯦ? ꯄꯥꯈꯪ ꯑꯄꯨꯝꯕ ꯅꯪꯕꯣ꯫ ꯑꯌꯨꯛꯁꯤꯗ ꯑꯉꯥꯡ ꯑꯉꯥꯡ ꯃꯇꯤꯛ ꯅꯠꯇꯅ ꯃꯤ ꯈꯥꯏꯕ ꯌꯥꯝꯅ ꯍꯩꯕ꯭ꯔꯥ ꯍꯥꯏꯕꯕꯨꯅꯦ, ꯎꯔꯣꯡ ꯁꯨꯝꯖꯤꯠꯁꯤꯅ ꯅꯃꯥꯏ ꯑꯊꯥꯕꯗꯨ ꯁꯤꯖꯤꯜꯂꯛꯀꯅꯤꯍꯦ ꯑꯔꯦꯝꯕꯗ꯫" ꯄꯥꯏꯈꯣꯝꯕ ꯁꯥꯈꯤꯗꯒꯤ ꯎꯔꯣꯡ ꯁꯨꯝꯖꯤꯠꯇꯨ ꯇꯥꯞ ꯃꯨꯟꯗꯨꯅ, "ꯏꯃꯥꯍꯜ, ꯀꯗꯥꯏꯅꯣꯁꯦ? ꯁꯨꯃꯥꯡꯁꯦ ꯑꯩ ꯁꯤꯠꯄꯤꯒꯦꯁꯦ꯫ ꯏꯃꯥꯍꯜ ꯋꯥꯍꯟꯕ ꯌꯥꯕ ꯅꯠꯇꯦꯃꯤ꯫ ꯌꯨꯝꯁꯤꯗ ꯅꯃꯧ ꯅꯨꯄꯤ ꯂꯥꯛꯇꯧ ꯀꯨꯏꯗ꯭ꯔꯕꯅꯤ꯫ ꯑꯗꯨꯅ ꯏꯃꯥꯍꯜ ꯅꯁꯛꯀ ꯊꯤꯖꯤꯟꯍꯟꯕ ꯌꯥꯕ ꯅꯠꯇꯦꯀꯣ꯫" "ꯏꯃꯥꯒꯤ ꯄꯥꯏꯈꯣꯝꯕ, ꯏꯃꯥꯕꯨ ꯌꯥꯝ ꯑꯍꯜ ꯑꯣꯏꯁꯤꯜꯂꯕ꯭ꯔꯅꯦ? ꯍꯌꯦꯡ ꯕꯣꯔ ꯃꯃꯥ ꯁꯥꯕꯗ ꯄꯛꯂꯔꯣꯏꯗ꯭ꯔꯥ ꯍꯥꯏꯅꯤ?" "ꯀꯗꯥꯏꯗꯒꯤ ꯄꯛꯇꯕꯗꯤ ꯍꯥꯏꯔꯨꯅꯨ꯫ ꯕꯣꯔ ꯃꯁꯤꯕꯨ ꯃꯥꯅꯤ, ꯍꯥꯏꯗꯤ ꯏꯃꯥꯍꯜꯒꯤ ꯐꯖꯕꯗꯣ ꯍꯧꯖꯤꯛ ꯐꯥꯎꯕ ꯍꯟꯗ꯭ꯔꯤꯌꯦꯕ꯫" "ꯏꯃꯥꯒꯤ ꯄꯥꯏꯈꯣꯝꯕ, ꯏꯃꯥ ꯋꯥ ꯑꯃ ꯍꯪꯒꯦ꯫ ꯅꯪ ꯁꯦꯡꯅꯗꯤ ꯄꯥꯎꯈꯨꯝ ꯄꯤꯌꯨꯀꯣ꯫" "ꯀꯩ ꯋꯥꯅꯣ ꯏꯃꯥꯍꯜ?" "ꯅꯃꯥꯍꯜ ꯑꯩꯒ ꯅꯃꯥꯇꯣꯟ ꯃꯨꯟꯁꯨꯅꯕꯤ ꯆꯔꯥꯡ ꯃꯥꯟꯕꯤꯁꯤꯒ ꯀꯅꯥꯅ ꯍꯦꯜꯂꯤ ꯐꯖꯕ? ꯍꯌꯦꯡ ꯏꯆꯥꯒꯤ ꯂꯨꯍꯣꯡꯕꯗ ꯃꯥꯅꯒ ꯐꯖꯕ ꯍꯦꯟꯈ꯭ꯔꯕꯗꯤ ꯏꯃꯥꯍꯜꯁꯦ ꯑꯍꯤꯡ ꯇꯨꯝꯕ ꯌꯥꯔꯣꯏ ꯇꯧꯔꯤꯕꯅꯦ꯫" "ꯏꯃꯥꯍꯜ, ꯑꯁꯦꯡꯕ ꯍꯥꯏꯌꯨ ꯍꯥꯏꯔꯒꯗꯤ ꯅꯆꯥ ꯑꯩꯒꯤ ꯃꯤꯠꯇꯗꯤ ꯏꯃꯥꯍꯜꯒ ꯏꯃꯥꯇꯣꯟꯒ ꯅꯈꯣꯏꯅꯤꯁꯦ ꯏꯅꯦꯝꯕꯣꯛꯅ ꯐꯖꯕ ꯍꯦꯜꯂꯤ꯫" "ꯍꯩ, ꯁꯛꯇꯥ ꯊꯤ, ꯌꯦꯔꯨꯝ ꯃꯥꯟꯕ! ꯅꯃꯥ ꯑꯩꯈꯣꯏ ꯑꯅꯤꯁꯦ ꯀꯅꯥꯅ ꯍꯦꯟꯅ ꯐꯖꯕ ꯍꯦꯜꯂꯤ ꯍꯥꯏꯌꯨ ꯍꯥꯏꯔꯒ ꯏꯅꯦꯝꯕꯣꯛꯅ ꯐꯖꯕ ꯍꯦꯜꯂꯤ꯫ ꯅꯃꯥ ꯑꯅꯤꯒꯤ ꯋꯥꯔꯤ ꯅꯥꯈꯩ ꯁꯦꯡꯗ꯭ꯔꯤꯉꯩꯗꯅꯦ ꯃꯤꯒꯤ ꯋꯥ ꯑꯃꯨꯛ ꯄꯨꯁꯤꯜꯂꯛꯇꯅ꯫ ꯃꯤꯔꯦꯝꯒꯤ ꯍꯧꯅꯕꯤ ꯁꯣꯏꯇ꯭ꯔꯪ ꯄꯥꯇ꯭ꯔꯪ ꯌꯥꯝ ꯉꯥꯡꯉꯤꯅꯦ ꯏꯃꯥꯒꯤ ꯄꯥꯏꯈꯣꯝꯕ ꯅꯪ꯫" "ꯑꯇꯩ ꯑꯇꯩ ꯈꯪꯗꯦ, ꯏꯃꯥꯍꯜ, ꯅꯪꯒꯤ ꯏꯁꯧꯁꯤꯗꯤ ꯗꯨꯅꯤꯌꯥꯁꯤꯗ ꯄꯥꯝꯕꯤꯗꯕ ꯃꯤ ꯑꯝꯇ ꯂꯩꯔꯣꯏꯍꯦ꯫ ꯏꯃꯥꯍꯜꯅ ꯄꯨꯝꯍꯦꯟ ꯍꯦꯟꯅꯤ꯫ ꯑꯣ ꯂꯩꯀꯥꯏ ꯂꯩꯀꯥꯏ, ꯏꯁꯧ ꯂꯝꯖꯦꯜꯗ ꯑꯩꯈꯣꯏ ꯏꯃꯥꯍꯜꯅ ꯃꯀꯣꯛ ꯇꯥꯔꯦ꯫" "ꯍꯩ, ꯑꯩꯅ ꯏꯁꯧ ꯀꯟꯕ ꯅꯨꯄꯤ ꯑꯣꯏꯔꯝꯕꯒꯤꯅꯤ ꯉꯁꯤ ꯅꯪꯅ ꯑꯋꯥꯠ ꯑꯄꯥ ꯂꯩꯇꯅ ꯍꯤꯡꯕ ꯐꯪꯖꯔꯤꯗꯣ꯫ ꯃꯣꯟꯖꯨꯅꯕꯤ ꯆꯔꯥꯡ ꯃꯥꯟꯕꯤꯁꯤꯅ ꯏꯃꯨꯡꯁꯦ ꯄꯨꯔꯝꯕ ꯑꯣꯏꯔꯕꯗꯤ ꯅꯍꯥꯟꯅ ꯁꯦꯝꯕ꯭ꯔꯥꯡꯗꯧꯅꯅꯦ ꯅꯃꯥ ꯅꯆꯥ ꯑꯅꯤꯃꯛ ꯄꯨꯟꯅ ꯄꯥꯏꯃꯤꯟꯅꯈ꯭ꯔꯗꯧꯅꯤ꯫" ꯇꯥꯟꯖꯥꯗꯨꯗ ꯂꯩꯍꯥꯎ ꯊꯣꯛꯂꯛꯇꯨꯅ, "ꯏꯃꯥꯒꯤ ꯄꯥꯏꯈꯣꯝꯕ, ꯏꯃꯥ ꯆꯥꯛ ꯊꯣꯡꯅꯕ ꯇꯧꯔꯛꯀꯦ, ꯁꯤꯡꯁꯦ ꯑꯃꯨꯛꯇ ꯈꯥꯏꯔꯨ ꯂꯥꯎ꯫" "ꯀꯩꯅꯣ ꯏꯅꯥꯎ, ꯅꯁꯥꯒꯤ ꯊꯕꯛꯄꯨ ꯅꯁꯥꯅ ꯇꯧꯖꯒꯦꯗꯤ ꯍꯥꯏꯗ꯭ꯔꯗꯅ, ꯅꯥꯏꯇꯣꯝ ꯄꯣꯛꯆꯕ ꯏꯆꯥꯁꯤꯗ ꯃꯃꯥ ꯁꯥꯕꯤ ꯅꯪꯅ ꯊꯧꯗꯥꯔꯤꯕꯁꯦ, ꯑꯗꯨꯁꯨ ꯑꯩꯃꯛꯀꯤ ꯍꯦꯛ ꯏꯃꯥꯡꯁꯤꯗ꯫ ꯀꯩꯅꯣꯗ ꯏꯆꯦ, ꯑꯩꯅ ꯄꯣꯛꯂꯤꯕ ꯏꯆꯥꯁꯤꯗ ꯃꯃꯥ ꯑꯩꯅ ꯊꯧꯗꯥꯕ ꯍꯥꯏꯕꯁꯦ ꯍꯧꯅꯁꯥꯅꯤ꯫ ꯃꯁꯤꯗꯤ ꯏꯆꯦꯅ ꯑꯁꯨꯛ ꯌꯥꯝ ꯁꯥꯎꯕꯤꯔꯤꯁꯦ, ꯏꯆꯦꯕꯨ ꯀꯣꯛꯀꯤ ꯍꯤꯗꯥꯛ ꯆꯥꯕꯤꯗꯕ ꯀꯌꯥꯝ ꯀꯨꯏꯔꯒꯦ?" "ꯍꯩꯃꯥ, ꯍꯩꯃꯥ, ꯍꯥꯏꯌꯦ, ꯑꯩꯒꯤ ꯏꯃꯥꯡꯁꯤꯗ ꯃꯁꯣꯡꯒ ꯐꯜꯂꯗꯅ ꯑꯩꯒꯤ ꯏꯆꯥꯁꯤꯕꯨ ꯃꯥꯒꯤ ꯃꯆꯥꯅꯤ ꯀꯥꯏꯗꯅ ꯍꯦꯛꯇ ꯍꯥꯏꯕ ꯉꯝꯃꯤ ꯍꯥꯏꯕꯅꯤꯗ꯫ ꯍꯥꯏ, ꯃꯣꯟꯅ ꯁꯦꯡꯒꯥꯎ ꯂꯥꯛꯄꯤ, ꯏꯆꯥ ꯄꯥꯏꯈꯣꯝꯕꯁꯦ ꯅꯪꯒꯤ ꯅꯆꯥ ꯅꯠꯇꯦ, ꯑꯩꯒꯤ ꯏꯆꯥ, ꯈꯪꯉꯤꯗꯅ? ꯑꯩ ꯈꯛꯇꯒꯤ꯫ ꯑꯩꯒꯤ ꯅꯥꯏꯇꯣꯝ ꯄꯣꯛꯆꯕ ꯁꯥꯈꯤ, ꯑꯩꯒꯤ ꯅꯥꯏꯇꯣꯝ ꯄꯣꯛꯆꯕ ꯏꯆꯥ, ꯇꯣꯝꯊꯤꯟ ꯉꯥꯜꯂꯤꯕ ꯏꯆꯥ꯫ ꯑꯗꯨꯒ ꯅꯪꯅ ꯃꯃꯥ ꯁꯥꯕꯤ, ꯏꯃꯥꯒꯤ ꯄꯥꯏꯈꯣꯝꯕ, ꯑꯩꯁꯦ ꯅꯪꯒꯤ ꯅꯃꯥꯅꯤꯀꯣ꯫ ꯍꯩ, ꯅꯆꯤꯟꯗꯨ ꯂꯨꯝꯒꯅꯣ꯫ ꯃꯁꯤꯒꯤ ꯃꯣꯟꯖꯨꯅꯕꯤꯁꯤꯗ ꯑꯩꯁꯦ ꯅꯃꯥꯅꯤ ꯍꯥꯏꯌꯨꯅꯦ꯫ ꯃꯥꯅꯦ, ꯑꯩꯁꯦ ꯏꯃꯥꯍꯜꯒꯤ ꯃꯆꯥꯅꯤ, ꯏꯃꯥꯇꯣꯟ꯫ ꯑꯍꯥ, ꯑꯌꯣ, ꯑꯃꯨꯛꯇꯕꯨ ꯅꯣꯛꯀꯦ꯫ ꯃꯃꯥ ꯁꯥꯕꯤꯅ ꯑꯩꯒꯤ ꯏꯆꯥꯒꯤ ꯃꯃꯥ ꯑꯣꯏꯖꯅꯤꯡꯕꯁꯤꯗꯤ ꯍꯨꯏꯅ ꯀꯩꯅꯣ ꯄꯥꯝꯕꯗꯨ ꯃꯉꯥꯏꯔꯦ꯫ ꯑꯩꯒꯤ ꯀꯩꯁꯨ ꯈꯪꯖꯗꯕ ꯏꯆꯥ ꯑꯄꯪꯕꯁꯤꯗ ꯃꯃꯥꯅꯤ ꯍꯥꯏꯌꯨ ꯍꯥꯏꯗꯅ ꯅꯝꯍꯥꯏ ꯍꯦꯛꯇ ꯍꯥꯏꯍꯟꯕ ꯉꯝꯃꯤ ꯍꯥꯏꯕꯅꯤꯗ꯫ ꯑꯣ ꯏꯆꯦ, ꯏꯆꯥ ꯄꯥꯏꯈꯣꯝꯕꯁꯦ ꯑꯩꯅ ꯊꯥꯕꯨꯝ 10 ꯆꯨꯞꯅ ꯃꯃꯥ ꯑꯩꯒꯤ ꯄꯤꯕꯨꯛ ꯅꯨꯡꯁꯤꯗ ꯅꯥꯎꯄꯨꯔꯦ ꯍꯥꯏꯔꯒꯅꯦ ꯄꯣꯛꯂꯤꯕ ꯏꯆꯥ ꯈꯪꯉꯦꯗꯅ꯫ ꯏꯆꯦ ꯅꯠꯇ꯭ꯔꯣ ꯑꯩꯅ ꯏꯆꯥ ꯂꯨꯝꯂꯤꯉꯩꯗ ꯅꯕꯦꯝꯃꯒꯤ ꯁꯦꯕꯥ ꯐꯪꯖꯈꯤꯕꯗꯣ? ꯍꯣꯏ ꯏꯕꯦꯝꯃ, ꯅꯪꯅ ꯊꯥꯕꯨꯝ 10 ꯅꯥꯎꯄꯨꯗꯨꯅ ꯄꯣꯛꯄ ꯅꯆꯥ ꯑꯣꯏꯖꯔꯕꯁꯨ ꯍꯧꯖꯤꯛꯇꯤ ꯑꯩꯒꯤ ꯏꯆꯥ ꯈꯪꯂꯦꯗꯅ꯫ ꯅꯪꯅ ꯃꯃꯥ ꯁꯥꯕꯤ, ꯃꯃꯥꯗꯤ ꯁꯨꯛꯃꯥꯟꯁꯨ ꯃꯥꯟꯗꯅ ꯏꯆꯦꯅ ꯅꯆꯥꯅꯤ ꯀꯥꯏꯅ ꯑꯗꯨꯛ ꯄꯣꯡꯅ ꯍꯥꯏꯖꯔꯤꯕꯗꯨꯕꯨ ꯑꯩꯒꯤ ꯏꯆꯥꯅꯨꯄꯥ ꯔꯥꯁꯤ ꯃꯇꯨꯝ ꯃꯇꯨꯝ ꯌꯥꯟꯕꯁꯤꯗ ꯏꯆꯦ ꯃꯥꯟꯕ ꯀꯔꯝꯕ ꯖꯒꯥꯕꯨ ꯌꯥꯎꯒꯦꯅꯦ? ꯏꯃꯥꯒꯤ ꯄꯥꯏꯈꯣꯝꯕ, ꯁꯤꯗ ꯏꯃꯥꯒꯤ ꯅꯥꯛꯇ ꯂꯥꯎꯁꯦ꯫ ꯅꯃꯥ ꯑꯩ ꯃꯥꯟꯗꯕ ꯖꯒꯥ ꯌꯥꯎꯕ꯭ꯔꯥ ꯑꯝꯇ ꯌꯦꯡꯒꯦꯕ꯫ ꯍꯣꯏ ꯏꯕꯦꯝꯃ, ꯏꯆꯥꯁꯦ ꯑꯩꯅ ꯊꯥꯕꯨꯝ 10 ꯅꯥꯎꯄꯨꯗꯨꯅ ꯄꯣꯛꯇ꯭ꯔꯕꯁꯨ ꯏꯆꯥꯒꯤ ꯃꯄꯥꯗꯣ ꯑꯩꯒꯤꯗꯤ ꯏꯄꯨꯔꯣꯏꯕ, ꯈꯪꯂꯦꯗꯅ? ꯏꯄꯨꯔꯣꯏꯕꯒꯤ ꯃꯆꯥꯗꯤ ꯑꯩꯒꯤꯁꯨ ꯏꯆꯥ, ꯈꯪꯂꯕꯔꯣ? ꯏꯆꯦ ꯈꯛꯇꯒꯤ ꯅꯠꯇꯤꯌꯦ, ꯏꯆꯥꯒꯤ ꯃꯄꯥꯗꯣ ꯑꯩꯒꯤꯁꯨ ꯏꯄꯨꯔꯣꯏꯕꯅꯦ, ꯀꯥꯎꯕꯤꯔꯕ꯭ꯔꯥ ꯏꯆꯦꯕꯣ? ꯑꯁꯤ ꯌꯥꯔꯦ ꯇꯣ, ꯑꯩ ꯃꯨꯟꯅꯕꯗ ꯍꯅꯨꯊꯪꯁꯤꯗ ꯏꯃꯥ ꯑꯅꯤꯃꯛ ꯁꯨꯃꯥꯡꯁꯤꯗ ꯆꯔꯥ ꯆꯔꯥ ꯍꯧꯔꯤꯕ ꯅꯁꯝꯁꯤꯡꯗꯣ ꯁꯣꯏꯗ꯭ꯔꯦ ꯐꯣꯏꯅꯔꯛꯄ꯫ ꯑꯩꯗꯤ ꯍꯥꯏꯍꯧꯔꯤꯁꯤꯅꯤꯀꯣ, ꯍꯦꯛ ꯐꯨꯅꯔꯕ ꯅꯣꯏꯅꯤ ꯈꯥꯝꯗꯣꯛꯄꯒ ꯉꯝꯃꯣꯏꯀꯣ ꯑꯩ꯫ ꯑꯩꯅ ꯈꯔ ꯔꯥꯁꯤ ꯂꯩꯕꯁꯤꯗ ꯅꯣꯏꯅꯤ ꯆꯪꯗꯅ ꯏꯆꯥꯅꯤ ꯏꯆꯥꯅꯤ ꯍꯥꯏꯗꯨꯅ ꯃꯨꯟꯅꯔꯤꯕ ꯑꯣꯏꯔꯦ ꯑꯩꯁꯦ꯫ ꯃꯨꯟꯅꯕꯤꯔꯦꯕ꯫ ꯑꯩꯗꯤ ꯅꯍꯥꯟꯅ ꯅꯃꯧ ꯅꯨꯄꯤ ꯑꯣꯏꯈ꯭ꯔꯁꯤꯕꯨ꯫ ꯂꯩꯍꯥꯎꯅ, ꯍꯦ, ꯋꯥꯁꯣꯏ ꯉꯥꯡꯅꯨ, ꯏꯃꯥ ꯇꯥꯅꯤꯡꯗꯦ꯫ ꯌꯥꯝ ꯊꯨꯅꯅꯦ ꯃꯅꯤꯡꯗ ꯁꯤꯡꯁꯦ ꯈꯥꯏꯗꯣꯛꯎ ꯂꯥꯎ꯫ ꯃꯁꯤꯒꯤ ꯃꯃꯥ ꯁꯥꯕꯤꯁꯤꯅ ꯅꯝꯗꯅ ꯍꯦꯛ ꯏꯆꯥꯁꯤꯗ ꯁꯤꯡ ꯈꯥꯏꯍꯟꯈꯤꯕ ꯇꯥꯔꯦ꯫ ꯁꯤꯡꯖꯪꯒꯗꯣ ꯑꯃꯨꯛꯇ ꯂꯣꯠꯁꯤꯜꯍꯧꯔꯨꯈꯤꯒꯦꯗ ꯑꯩ꯫ ꯑꯁꯨꯝꯅ ꯅꯨꯃꯤꯠ ꯈꯨꯗꯤꯡꯒꯤ ꯇꯧꯅꯗꯨꯅ ꯂꯩꯔꯤꯕ ꯏꯃꯨꯡ ꯑꯃꯅꯤ꯫ ꯁꯥꯈꯤꯅ ꯃꯤꯀꯨꯞ ꯈꯨꯗꯤꯡ ꯏꯁꯧꯗ ꯇꯧꯗꯨꯅ ꯂꯩꯍꯥꯎꯕꯨ ꯆꯩꯔꯤꯕꯅꯤ꯫ ꯂꯩꯍꯥꯎꯁꯨ ꯑꯌꯥꯝꯕ ꯃꯇꯝꯗꯗꯤ ꯃꯆꯦꯅ ꯉꯥꯡꯕꯕꯨ ꯍꯧꯅꯁꯥꯅꯤ ꯍꯥꯏꯅ ꯈꯟꯗꯣꯛꯇꯨꯅ ꯂꯩꯕꯅꯤ꯫ ꯊꯕꯛ ꯆꯤꯜꯂꯛꯂ ꯃꯇꯝꯗ ꯁꯥꯈꯤꯅ ꯃꯆꯥꯕꯨ ꯀꯟꯈꯠꯇꯨꯅ ꯑꯁꯨꯝꯅ ꯍꯦꯛ ꯍꯦꯛ ꯇꯧꯕꯁꯤꯗ ꯁꯤꯟꯊꯥ ꯄꯥꯎꯗꯥꯅꯗꯨꯅ ꯈꯠꯅꯕꯅꯤ꯫ ꯃꯁꯤꯅ ꯄꯨꯛꯅꯤꯡꯗ ꯌꯦꯛꯇꯨꯅ ꯊꯝꯕꯗꯤ ꯅꯠꯇꯦ꯫ ꯂꯩꯍꯥꯎ ꯆꯥꯛ ꯊꯣꯡꯕꯗꯨ ꯂꯣꯏꯔꯗꯨꯅ, "ꯏꯃꯥꯒꯤ ꯄꯥꯏꯈꯣꯝꯕ, ꯆꯠꯂꯨ, ꯅꯃꯥꯍꯟꯗꯨ ꯀꯧꯔꯨꯆꯣ, ꯆꯥꯛꯁꯤ ꯆꯥꯊꯣꯛꯅꯕ꯫" "ꯍꯣꯏ ꯏꯃꯥ꯫" ꯑꯁꯤ ꯍꯥꯏꯔꯝꯂꯒ ꯄꯥꯏꯈꯣꯝꯕꯅ ꯃꯃꯥꯍꯜꯒꯤ ꯃꯅꯥꯛ ꯇꯝꯅ ꯂꯥꯛꯄꯗꯨ ꯁꯥꯈꯤ ꯁꯨꯠ-ꯁꯨꯠ ꯀꯞꯂꯒ ꯂꯩꯔꯝꯃꯤ꯫ "ꯃꯈꯣꯏ ꯃꯄꯥ, ꯏꯆꯥ ꯅꯨꯄꯥꯗ ꯅꯪꯒꯤ ꯅꯨꯄꯤ ꯑꯇꯣꯝꯕꯤꯁꯤꯅ ꯁꯤꯅꯤꯡ ꯁꯤꯅꯤꯡꯕ ꯄꯥꯎꯈꯣꯟ ꯁꯤꯗꯨꯅ ꯂꯩꯔꯦ꯫ ꯃꯄꯥ ꯅꯪꯕꯨ ꯚꯨꯠ ꯑꯣꯜꯂꯒ ꯑꯃꯨꯛꯇ ꯂꯥꯛꯂꯒ ꯅꯪꯒꯤ ꯅꯨꯄꯤ ꯑꯇꯣꯝꯕꯤꯁꯦ ꯇꯝꯊꯤꯅ ꯑꯝꯇ ꯇꯝꯅꯔꯣ ꯂꯥꯛꯑꯣ꯫ ꯅꯨꯃꯤꯠ ꯊꯥꯒꯨꯝ ꯌꯦꯡꯖꯔꯤꯕ ꯏꯆꯥꯁꯤꯗ ꯃꯥꯅ ꯃꯤꯀꯨꯞ ꯈꯨꯗꯤꯡꯒꯤꯅꯤ ꯊꯧꯗꯥꯔꯤꯕ꯫ ꯑꯩꯅ ꯍꯥꯏꯔꯤ ꯃꯌꯥꯝꯁꯦ ꯀꯣꯛ ꯇꯥꯡꯕ ꯅꯨꯄꯤꯗꯣꯟꯕ ꯅꯪꯗꯤ ꯁꯤꯈ꯭ꯔꯕꯅꯤꯅ ꯀꯔꯤꯝ ꯍꯦꯛ ꯇꯥꯔꯣꯏꯅꯦ꯫" "ꯏꯃꯥꯍꯜ, ꯏꯃꯥꯇꯣꯟꯅ ꯆꯥꯛ ꯂꯣꯏꯍꯧꯔꯦ꯫" "ꯆꯥꯛ ꯑꯝꯇ ꯆꯥꯔꯣꯏꯌꯦ, ꯆꯔꯥ ꯍꯦꯜꯂꯒꯅꯦ ꯅꯄꯥꯒꯤ ꯃꯅꯥꯛꯇ ꯆꯠꯈ꯭ꯔꯗꯧꯅꯤ ꯑꯩ꯫" "ꯇꯧꯅꯨꯗ, ꯏꯃꯥꯇꯣꯟꯅ ꯄꯥꯟꯒ ꯊꯥꯡꯖꯤꯡꯒ ꯏꯔꯣꯜꯂꯒ ꯇꯨꯡꯍꯟꯕꯤ ꯈꯨꯕꯥꯛ ꯃꯨꯛꯄꯥꯛꯄꯤꯗꯣ, ꯑꯗꯨꯗꯣ ꯆꯥꯛꯂꯨꯛ ꯃꯊꯛꯇꯨꯗ ꯇꯣꯡꯍꯟꯍꯧꯔꯤꯗꯣ꯫" "ꯑꯗꯨ ꯑꯣꯏꯔꯁꯨꯅꯦ, ꯑꯩꯗꯤ ꯆꯥꯔꯔꯣꯏ, ꯆꯔꯥ ꯍꯦꯜꯂꯒ ꯁꯤꯔꯗꯧꯅꯤ꯫" "ꯀꯔꯤꯒꯤꯅꯣꯕ ꯏꯃꯥꯍꯜꯅ ꯃꯇꯥꯡ ꯏꯆꯥ ꯆꯥꯗꯅ ꯀꯪꯁꯤ ꯍꯦꯛꯇ ꯁꯤꯅꯤꯡꯉꯛꯏꯁꯦ, ꯍꯥ? ꯅꯃꯧ ꯅꯨꯄꯤ ꯐꯖꯕꯤꯗꯣ ꯃꯁꯛ ꯎꯅꯤꯡꯗ꯭ꯔꯥ ꯍꯥꯏꯅꯤꯗ?" "ꯍꯦ, ꯅꯨꯄꯤꯅ ꯉꯝꯕ ꯄꯥꯈꯪ ꯑꯄꯨꯝꯕ, ꯂꯨꯍꯣꯡꯗ꯭ꯔꯤꯉꯩꯗꯒꯤ ꯃꯣꯔꯥꯗ ꯐꯝꯕ ꯅꯪꯅ ꯅꯃꯥ ꯑꯩꯅ ꯍꯥꯏꯕ ꯋꯥ ꯇꯥꯕꯤꯗ꯭ꯔꯦ ꯅꯠꯇ꯭ꯔꯣ? ꯑꯗꯨꯅ ꯑꯩ ꯁꯤꯔꯅꯤ ꯍꯥꯏꯔꯤꯁꯤ, ꯑꯗꯨꯁꯨ ꯆꯔꯥ ꯍꯦꯜꯂꯒ꯫ ꯋꯥꯅ ꯅꯃꯥꯡꯗꯨꯗ ꯁꯤꯒꯦ, ꯑꯗꯨ ꯎꯔꯒ ꯄꯦꯜꯂꯣ ꯅꯪ꯫" "ꯏꯃꯥꯍꯜ, ꯑꯩꯕꯨ ꯀꯔꯤ ꯑꯁꯣꯏꯕ ꯊꯕꯛ ꯇꯧꯈ꯭ꯔꯒꯦꯅꯦ? ꯏꯃꯥꯍꯜ, ꯅꯪꯁꯦ ꯑꯩꯈꯣꯏ ꯄꯥꯕꯗ ꯑꯣꯏꯅ ꯄꯦꯜꯍꯧꯗ꯭ꯔꯕ? ꯀꯔꯤꯅꯣ ꯈꯪꯗꯦ, ꯍꯅꯨꯊꯪꯁꯤꯗ ꯄꯦꯕꯒ ꯄꯩꯕꯒ ꯅꯁꯛꯀꯗꯣ ꯄꯦꯕ ꯍꯦꯟꯃꯟꯗꯅ ꯎꯌꯥꯟ ꯑꯀꯣꯛꯄꯕꯨꯁꯨ ꯃꯥꯟꯁꯤꯜꯂꯦꯃꯤ꯫" "ꯎꯌꯥꯟ ꯑꯀꯣꯛꯄ ꯃꯥꯟꯕ ꯀꯥꯏꯗꯤ ꯀꯩꯅꯣ ꯍꯥ? ꯉꯁꯤ ꯐꯥꯎꯗ ꯅꯣꯡꯃꯇ ꯑꯩꯅ ꯅꯉꯣꯟꯗ ꯊꯨꯠ ꯂꯥꯎꯕꯤ ꯄꯥꯈꯣꯟ ꯃꯆꯥ ꯑꯃꯐꯥꯎ ꯊꯧꯗꯥꯕ ꯂꯩꯈ꯭ꯔꯕ꯭ꯔꯥ ꯍꯥ? ꯑꯩꯅ ꯅꯥꯏꯇꯣꯝ ꯄꯣꯛꯆꯕ ꯏꯆꯥꯅꯤ ꯍꯥꯏꯗꯅ ꯐꯅꯦꯛ ꯐꯤꯒꯦ ꯊꯝꯕꯗꯧꯅ ꯐꯨ ꯐꯨ ꯀꯥꯝꯗꯨꯅ ꯅꯥꯟ ꯅꯥꯟꯅ ꯆꯦꯛꯁꯤꯟꯅ ꯊꯝꯂꯤꯕ ꯅꯠꯇ꯭ꯔꯣ? ꯑꯗꯨꯒ ꯅꯃꯥ ꯁꯥꯕꯤꯁꯤꯅ ꯏꯆꯥꯗ ꯃꯤꯀꯨꯞ ꯈꯨꯗꯤꯡ ꯊꯧꯗꯥꯕꯗꯨ ꯎꯔꯒ ꯑꯩ ꯅꯨꯡꯉꯥꯏꯔꯝꯒꯅꯤ ꯈꯟꯕ꯭ꯔꯕ? ꯑꯗꯨꯒ ꯅꯪꯅ ꯀꯔꯤꯁꯨ ꯈꯪꯗꯕ ꯁꯥꯔꯒ ꯅꯃꯥ ꯁꯥꯕꯤꯁꯤꯅꯕꯨ ꯍꯥꯏꯔꯕꯗꯤ ꯍꯣꯏ ꯍꯣꯏ ꯍꯥꯏꯔꯒ ꯍꯦꯛꯇ ꯇꯧꯈꯤꯅꯤ꯫ ꯅꯪꯅ ꯑꯩ ꯅꯨꯡꯁꯤꯔꯤꯕꯁꯦ ꯁꯦꯜ ꯅꯤꯔꯝꯗꯥꯏ ꯈꯛꯇꯅꯤ꯫ ꯑꯗꯨꯅ ꯑꯩ ꯄꯨꯛꯅꯤꯡ ꯌꯥꯝ ꯅꯨꯡꯁꯤ, ꯆꯔꯥ ꯍꯦꯜꯂꯒ ꯁꯤꯔꯅꯤ ꯍꯥꯏꯔꯤꯕꯁꯤ꯫" "ꯏꯃꯥꯍꯜ, ꯅꯪ ꯅꯆꯥ ꯑꯩꯕꯨ ꯂꯥꯟꯅ ꯈꯜꯂꯕ꯭ꯔꯣ? ꯏꯃꯥꯇꯣꯟꯁꯨ ꯏꯃꯥꯍꯜꯁꯨ ꯑꯩꯒꯤ ꯏꯐꯝꯗꯗꯤ ꯑꯩꯕꯨ ꯄꯣꯛꯄꯤꯕ ꯏꯃꯥ ꯉꯥꯛꯇꯅꯤ, ꯆꯞ ꯃꯥꯟꯅꯩ꯫ ꯑꯃꯅ ꯍꯦꯟꯗꯦ, ꯑꯃꯅ ꯇꯥꯗꯦ꯫ ꯑꯃꯨꯛꯇꯪ ꯄꯣꯛꯄ ꯃꯤꯑꯣꯏ ꯃꯄꯣꯛꯁꯤꯗ ꯑꯩꯒꯤꯗꯃꯛ ꯏꯃꯥ ꯑꯅꯤꯅ ꯀꯌꯥꯒꯤ ꯃꯇꯤꯛ ꯋꯥꯖꯩ ꯍꯥꯏꯕꯁꯨ ꯅꯆꯥ ꯈꯪꯏ꯫ ꯏꯃꯨꯡꯁꯤꯒꯤ ꯃꯆꯥ ꯑꯃ ꯑꯣꯏꯅ ꯏꯃꯥꯒꯤ ꯃꯇꯦꯡ ꯄꯥꯡꯕꯗ ꯏꯃꯥꯅ ꯅꯆꯥꯕꯨ ꯋꯥꯔꯧꯔꯤꯕ꯭ꯔꯥ?" "ꯋꯥꯔꯧꯗ꯭ꯔꯕꯗꯤ ꯀꯩꯅꯣ? ꯏꯃꯥꯡꯁꯤꯗ ꯃꯃꯥ ꯁꯥꯕꯤ ꯃꯥꯅ ꯏꯆꯥꯗ ꯁꯤꯡ ꯈꯥꯏꯍꯜꯂꯗꯕꯣ?" ꯌꯥꯔꯦꯁꯦ, ꯋꯥꯔꯧ ꯆꯥꯎꯕꯤ ꯏꯃꯥꯍꯜ, ꯄꯥꯕꯗ ꯑꯣꯏꯅꯕ ꯄꯦꯜꯍꯧꯗ꯭ꯔꯕ꯭ꯔꯥ ꯀꯔꯤꯅꯣ? ꯃꯤꯀꯨꯞ ꯈꯨꯗꯤꯡꯒꯤ ꯑꯩꯉꯣꯟꯗ ꯑꯣꯏꯅ ꯁꯤꯜ ꯂꯩꯔꯦ꯫ ꯅꯆꯥꯅ ꯈꯥꯏꯕꯁꯤꯡꯅ ꯊꯣꯡꯕ ꯆꯥꯛ ꯏꯟꯁꯥꯡꯗꯣ ꯏꯃꯥ ꯏꯆꯥ ꯄꯨꯟꯅ ꯆꯥꯔꯨꯁꯤ ꯂꯥꯛꯑꯣ꯫ ꯑꯗꯨꯗꯤ ꯑꯩꯒ ꯄꯨꯟꯅ ꯆꯥꯃꯤꯟꯅꯕ ꯇꯥꯕ, ꯇꯣꯉꯥꯟꯅ ꯆꯥꯕ ꯌꯥꯔꯣꯏ꯫ ꯍꯣꯏ, ꯍꯣꯏ, ꯂꯥꯛꯑꯣꯁꯦ꯫ ꯄꯨꯛꯁꯦ ꯂꯥꯝꯕꯅ ꯅꯃꯧ ꯅꯨꯄꯤ ꯎꯗꯧꯔꯦꯕ ꯑꯩ꯫ ꯑꯁꯨꯝꯅ ꯁꯥꯈꯤꯕꯨ ꯄꯥꯏꯈꯣꯝꯕꯅ ꯊꯦꯝꯗꯨꯅ ꯃꯈꯣꯏ ꯄꯨꯟꯅ ꯆꯥꯛ ꯏꯁꯤꯡ ꯆꯥꯃꯤꯟꯅꯔꯦ꯫ ꯅꯨꯃꯤꯠ ꯑꯁꯤꯒꯤ ꯅꯨꯃꯤꯗꯥꯡ ꯐꯅ ꯊꯦꯡꯖꯤꯜꯂꯛꯂꯕ ꯐꯥꯎꯕ ꯄꯥꯏꯈꯣꯝꯕꯅ ꯌꯨꯝꯗ ꯍꯜꯂꯛꯄ ꯀꯧꯕ ꯂꯩꯇ꯭ꯔꯕꯗ ꯁꯥꯈꯤ ꯑꯃꯗꯤ ꯂꯩꯍꯥꯎ ꯃꯊ꯭ꯋꯥꯏ ꯑꯗꯨꯛꯀꯤ ꯃꯇꯤꯛ ꯋꯥꯖꯩ꯫ ꯁꯥꯈꯤ, ꯈꯨꯠꯍꯩꯕꯁꯤꯡꯅ ꯍꯛꯇꯨꯅ ꯃꯤꯑꯣꯏꯕ ꯑꯃꯒꯤ ꯃꯤꯇꯝꯒꯨꯝꯅ ꯈꯨꯠꯁꯥ ꯅꯥꯟꯅ ꯁꯥꯔꯤꯕ ꯁ꯭ꯔꯤ ꯀ꯭ꯔꯤꯁꯅꯗꯨꯒꯤ ꯃꯤꯇꯝ ꯃꯃꯥꯡ ꯑꯗꯨꯗ ꯐꯝꯂꯒ, "ꯍꯔꯦ ꯀ꯭ꯔꯤꯁꯅ, ꯍꯔꯦ ꯀ꯭ꯔꯤꯁꯅ, ꯍꯔꯦ ꯔꯥꯝ, ꯍꯔꯦ ꯔꯥꯝ, ꯑꯃꯨꯕ ꯅꯣꯡꯒꯤ ꯀꯨꯆꯨꯕꯨ ꯉꯝꯖꯕ, ꯅꯨꯡꯁꯤꯕ ꯕꯥꯡꯁꯤꯒꯤ ꯈꯣꯟꯖꯦꯜꯅ ꯖꯒꯠꯀꯤ ꯅꯨꯄꯤ ꯈꯨꯗꯤꯡꯒꯤ ꯊꯃꯣꯏꯕꯨ ꯁꯨꯝꯕ ꯉꯝꯕ ꯃꯄꯨ ꯏꯕꯨꯡꯉꯣ ꯀ꯭ꯔꯤꯁꯅ, ꯁꯥꯈꯤ ꯑꯩꯒꯤ ꯏꯆꯥ ꯅꯥꯏꯇꯣꯝ ꯄꯣꯛꯆꯕꯗꯣ ꯅꯪꯗꯧꯅ ꯅꯨꯄꯤꯗ ꯈꯔ ꯉꯥꯎꯒꯟꯕꯅꯤ꯫ ꯑꯗꯨꯅ ꯅꯨꯄꯤ ꯂꯨꯝꯕ ꯆꯠꯄꯗ ꯅꯨꯄꯤꯗꯨꯒꯤ ꯃꯕꯨꯡ ꯃꯧꯄ꯭ꯋꯥꯅꯒ ꯄꯨꯜꯂꯒ ꯊꯝꯈ꯭ꯔꯕ꯭ꯔꯥ ꯈꯪꯗꯦ꯫ ꯍꯧꯖꯤꯛ ꯐꯥꯎꯕ ꯌꯨꯝꯁꯤꯗ ꯍꯟꯖꯤꯜꯂꯛꯇ꯭ꯔꯦ꯫ ꯏꯕꯨꯡꯉꯣꯅ ꯔꯥꯙꯥ ꯊꯤꯕ ꯆꯠꯄꯗ ꯊꯦꯡꯅꯔꯕꯗꯤ ꯅꯃꯥꯍꯜꯅ ꯋꯥꯅ ꯉꯥꯏꯍꯧꯔꯤ ꯍꯥꯏꯗꯨꯅ ꯇꯝꯕꯤꯌꯨꯀꯣ, ꯖꯒꯠꯀꯤ ꯃꯄꯨ ꯃꯤꯠꯌꯥꯝꯕ꯫ ꯖꯣꯏ, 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 ꯖꯣꯏ꯫" ꯏꯆꯦ, ꯁ꯭ꯔꯤ ꯀ꯭ꯔꯤꯁꯅꯒꯤ ꯃꯤꯇꯝ ꯃꯃꯥꯡꯗ ꯃꯤꯇꯝꯗꯨ ꯀꯣꯜꯂꯒ ꯀꯞꯄꯒ ꯁꯨꯝ ꯂꯩꯔꯒ ꯃꯤꯇꯝꯗꯨꯅ ꯏꯆꯥꯗꯣ ꯌꯨꯝꯁꯤ ꯊꯥꯡꯂꯒ ꯀꯩꯁꯨ ꯄꯨꯔꯛꯑꯣꯏꯌꯦ꯫ ꯑꯗꯨꯒꯤ ꯁꯔꯨꯛ ꯏꯆꯤꯜ ꯏꯅꯥꯎ ꯑꯁ꯭ꯋꯥꯏ ꯐꯥꯎ ꯊꯣꯛꯂꯒ ꯌꯦꯡꯉꯨꯁꯤꯕ꯫ ꯃꯇꯝꯅꯒ ꯊꯦꯡꯖꯤꯜꯂꯛꯄꯅꯤ꯫ ꯑꯩꯕꯨ ꯏꯁꯥꯁꯤ ꯂꯩꯕ ꯉꯝꯗ꯭ꯔꯦꯕ, ꯂꯩꯇꯥꯅ꯫ ꯍꯩ ꯂꯩꯍꯥꯎ, ꯂꯩꯍꯥꯎ ꯑꯈꯣꯏꯕꯤ, ꯅꯪꯒꯤꯁꯦ ꯑꯩꯒꯤ ꯁ꯭ꯔꯤ ꯀ꯭ꯔꯤꯁꯅ ꯑꯁꯤꯅ ꯃꯔꯣꯟ ꯊꯣꯛꯇꯕꯁꯤꯗ ꯎꯁꯤꯠꯇ꯭ꯔꯤꯕꯅꯤꯅꯦ꯫ ꯍꯥꯏꯕꯤꯒꯦ ꯇꯥꯖꯧ, ꯖꯒꯠ ꯑꯁꯤꯗ ꯏꯕꯨꯡꯉꯣꯅ ꯉꯝꯗꯕ ꯊꯕꯛ ꯑꯃꯠꯇ ꯂꯩꯇꯕꯅꯤꯀꯣ꯫ ꯏꯆꯦ, ꯋꯥꯈꯜꯗꯣ ꯑꯣꯟꯅꯔꯦ꯫ ꯅꯅꯥꯎꯅ ꯍꯥꯏꯖꯕꯗꯤ ꯏꯆꯥꯗꯣ ꯑꯁ꯭ꯋꯥꯏ ꯐꯥꯎꯗ ꯊꯣꯛꯂꯒ ꯌꯦꯡꯂꯨꯁꯦ ꯍꯥꯏꯖꯕꯅꯦ꯫ ꯈꯨꯗꯣꯡꯊꯤꯕ ꯅꯪꯂꯝꯂꯕꯗꯤ ꯃꯥꯡꯖꯗꯣꯏꯁꯦ ꯏꯆꯤꯜ ꯏꯅꯥꯎꯇꯅꯤ꯫ ꯃꯗꯨꯒꯤ ꯋꯥꯔꯛꯇꯕ ꯃꯆꯥꯗꯨꯃꯁꯨ ꯑꯁꯨꯛ ꯊꯦꯡꯂꯕꯁꯤ ꯐꯥꯎꯕ ꯌꯨꯝꯗ ꯍꯟꯖꯤꯟꯗ꯭ꯔꯕꯗꯤ ꯏꯃꯥ ꯋꯥꯈꯜ ꯋꯥꯔꯝꯅꯤ ꯀꯥꯏꯁꯦ ꯀꯔꯤꯃꯠꯇ ꯈꯪꯗꯕ꯭ꯔꯥ ꯍꯥꯏꯕꯅꯤꯗ꯫ ꯍꯧꯖꯤꯛ ꯐꯥꯎꯕꯕꯨ ꯃꯥꯅ ꯌꯨꯝ ꯑꯁꯤ ꯍꯟꯖꯤꯜꯂꯛꯇ꯭ꯔꯤꯕꯁꯦ꯫ ꯍꯜꯂꯛꯈꯤꯁꯅꯨ꯫ ꯏꯕꯨꯡꯉꯣꯒꯤ ꯕꯥꯁꯤ ꯑꯁꯤꯅꯅꯦ ꯇꯥꯟꯅ ꯇꯥꯟꯅ ꯀꯟꯒꯦ꯫ ꯈꯖꯤꯛ ꯈꯔꯥꯛꯇꯒ ꯅꯠꯇꯦ, ꯂꯝ ꯌꯥꯝ ꯍꯦꯜꯂꯕꯅꯤ ꯃꯥ꯫ ꯑꯩꯅ ꯏꯆꯥꯅꯤ ꯍꯥꯏꯗꯅ ꯈꯣꯟ ꯀꯟꯅ ꯈꯖꯤꯛ ꯉꯥꯡꯂꯁꯨ ꯏꯆꯦꯅ ꯑꯉꯥꯡꯗ ꯆꯩꯌꯦꯗꯅ ꯍꯦꯛꯇ ꯀꯟꯈꯠꯄꯗꯒꯤ ꯉꯁꯤ ꯏꯆꯥꯁꯤꯅ ꯂꯝ ꯍꯦꯜꯂꯤꯕꯁꯦ꯫ ꯅꯠꯇꯦ ꯂꯩꯍꯥꯎ, ꯅꯪꯒꯤꯁꯦ ꯏꯆꯥꯅ ꯂꯝ ꯍꯦꯟꯕꯁꯤ ꯃꯃꯥ ꯑꯩꯅ ꯍꯦꯜꯍꯜꯂꯤꯕꯅꯤ ꯍꯥꯏꯅꯤꯡꯂꯤꯕ꯭ꯔꯣ? ꯇꯧꯅꯨ, ꯇꯧꯅꯨ꯫ ꯅꯕꯨꯛꯆꯦꯜ ꯄꯤꯛꯄ ꯃꯤꯒꯤ ꯍꯧꯅꯕꯤ, ꯏꯆꯥꯒꯤ ꯑꯐꯕ ꯂꯤꯆꯠꯇꯅ ꯅꯪ ꯈꯛꯇꯒꯤ ꯑꯣꯏꯅꯤꯡꯕ꯫ ꯐꯠꯂꯛꯇ꯭ꯔꯕ ꯃꯇꯝꯗꯅ ꯑꯩꯉꯣꯟꯗ ꯇꯥꯏꯅꯕ꯫ ꯂꯨꯗꯕ ꯂꯤꯆꯠꯇꯣ ꯈꯤꯠ ꯇꯧꯕꯤꯔꯛꯑꯅꯨ꯫ ꯃꯗꯨꯒꯤ ꯁꯟ ꯑꯉꯥꯎ ꯃꯥꯟꯕ ꯏꯆꯥꯗꯨꯃꯁꯨ ꯍꯠ ꯍꯜꯂꯛꯈꯤꯁꯅꯨ꯫ ꯂꯋꯥꯏ ꯂꯦꯝꯐꯨꯗꯨꯗ ꯁꯨꯊꯒꯦꯕ ꯃꯥ꯫" ꯇꯥꯟꯖꯥꯗꯨꯗ ꯌꯨꯝꯒꯤ ꯊꯣꯡꯗꯨ ꯀꯣꯛ ꯀꯣꯛ ꯊꯤꯜꯂꯛꯏ꯫ "ꯍꯟꯗꯤ ꯍꯜꯂꯛꯂꯦꯗꯅ, ꯅꯪ ꯂꯩꯔꯝꯃꯨꯀꯣ ꯅꯪ꯫ ꯑꯩꯕꯨ ꯃꯤꯅ ꯋꯥ ꯃꯊꯛ ꯊꯪꯍꯟꯕ, ꯉꯁꯤꯗꯤ ꯂꯋꯥꯏ ꯂꯦꯝꯐꯨꯗꯨꯗ ꯁꯨꯊꯒꯦꯕ ꯅꯪ꯫" ꯑꯁꯤ ꯍꯥꯏꯗꯨꯅ ꯁꯥꯈꯤ ꯁꯥꯎꯅ ꯊꯣꯡꯗꯨ ꯐꯠ ꯍꯥꯡꯂꯒ ꯀꯅꯥꯅꯣ ꯀꯔꯤꯅꯣ ꯃꯨꯟꯅ ꯌꯦꯡꯁꯤꯜꯂꯨꯕ ꯇꯧꯗ ꯊꯣꯡꯖꯤꯟꯗ ꯂꯦꯞꯂꯝꯕ ꯅꯨꯄꯥꯗꯨ ꯐꯨꯊꯕ ꯍꯧꯔꯛꯏ꯫ "ꯍꯩ, ꯋꯥꯔꯛꯇꯕ ꯃꯆꯥ! ꯅꯪ ꯑꯍꯤꯡ ꯑꯊꯦꯡꯕꯁꯤꯗ ꯀꯅꯥꯒꯤ ꯌꯨꯝꯗ ꯀꯔꯤ ꯂꯨꯗꯕ ꯂꯤꯆꯠ ꯆꯠꯂꯨꯏ? ꯈꯨꯝꯃꯣ ꯅꯆꯤꯟꯗꯣ, ꯈꯨꯝꯃꯣ! ꯅꯔꯣꯜ ꯆꯨꯝꯗ꯭ꯔꯤ ꯐꯥꯎꯕ ꯅꯪ ꯏꯃꯨꯡꯗꯒ ꯆꯪꯍꯜꯂꯣꯏꯗꯧꯔꯤꯕꯅꯤ ꯅꯪ!" ꯊꯦꯝꯕꯨꯡꯅ, "ꯑꯣ, ꯏꯃꯥ ꯁꯤꯔꯦ! ꯏꯅꯦ, ꯏꯅꯦ ꯁꯥꯈꯤ, ꯑꯩꯅꯦ, ꯊꯦꯝꯕꯨꯡꯅꯦ꯫ ꯅꯆꯥꯅꯨꯄꯥ ꯅꯠꯇꯦ, ꯁꯛꯁꯦ ꯑꯃꯨꯛꯇꯪꯗꯤ ꯃꯨꯟꯅ ꯌꯦꯡꯕꯤꯌꯨ, ꯀꯩꯗꯧꯔꯒꯦ?" "ꯍꯥꯏꯃ, ꯊꯦꯝꯕꯨꯡ, ꯅꯪꯗꯤ ꯑꯍꯤꯡꯁꯦ ꯀꯩꯗꯧꯕ ꯂꯥꯛꯂꯤꯕ? ꯃꯔꯝ ꯂꯩꯇꯅ ꯑꯍꯤꯡꯁꯤꯗ ꯑꯩꯒꯤ ꯌꯨꯝꯗ ꯂꯥꯛꯄꯒꯤ ꯑꯃꯨꯛꯇꯒ ꯐꯨꯊꯒꯦ ꯃꯁꯤ꯫ ꯑꯌꯣ! ꯁ꯭ꯔꯤ ꯀ꯭ꯔꯤꯁꯅꯒꯤ ꯑꯆꯥꯟꯕꯤ ꯃꯅꯥꯏ ꯃꯤꯔꯣꯟ ꯊꯨꯡꯗꯕꯤ ꯅꯪꯕꯨ ꯑꯃꯨꯛꯇ ꯉꯥꯏꯈꯣ ꯍꯥꯏꯕꯅꯤ꯫ ꯑꯩꯅ ꯂꯥꯛꯂꯤꯕꯁꯦ ꯃꯔꯝ ꯂꯩꯇꯅ ꯅꯆꯥꯅꯨꯄꯥꯒꯤ ꯄꯥꯎ ꯇꯝꯕ ꯂꯥꯛꯂꯤꯕꯅꯤ꯫ ꯌꯥꯔꯦ, ꯌꯥꯔꯦ, ꯄꯥꯎ ꯇꯝꯕ ꯂꯥꯛꯄ ꯑꯩꯕꯨ ꯁꯟ ꯏꯔꯣꯏ ꯐꯨꯗꯧ ꯐꯨꯔꯕꯅꯤꯅ ꯄꯥꯎꯒ ꯇꯝꯖꯔꯣꯏ꯫ ꯅꯣꯏ ꯑꯗꯨꯃꯥꯏꯅ ꯇꯧꯗꯣꯔꯤꯗꯤ ꯍꯟꯈ꯭ꯔꯒꯦꯕ ꯑꯩ꯫" ꯂꯩꯍꯥꯎꯅ, "ꯉꯥꯏꯈꯣꯅꯦ ꯊꯦꯝꯕꯨꯡ, ꯃꯆꯥ ꯍꯜꯂꯛꯇꯕꯒꯤ ꯃꯊ꯭ꯋꯥꯏ ꯋꯥꯗꯅ ꯅꯅꯦꯁꯦ ꯉꯁꯥꯏꯗꯒꯤ ꯃꯤꯍꯨꯜ ꯀꯥꯡꯂꯤꯕꯅꯤ꯫ ꯏꯆꯥꯒꯤ ꯀꯔꯤ ꯄꯥꯎꯅꯣ ꯅꯪꯅ ꯄꯨꯔꯛꯂꯤꯕꯕꯣ? ꯍꯧꯖꯤꯛ ꯐꯥꯎꯕ ꯀꯅꯥꯒꯤꯗ ꯂꯩꯍꯧꯔꯤꯕꯅꯣ?" ꯁꯥꯈꯤꯅ, "ꯍꯩ ꯊꯦꯝꯕꯨꯡ, ꯅꯣꯏ ꯌꯨꯒ ꯊꯛꯄ꯭ꯔꯥ? ꯍꯥ? ꯅꯔꯣꯜ ꯆꯨꯝꯃꯨ꯫ ꯉꯔꯥꯡꯒꯤ ꯉꯥꯈꯥ ꯅꯣꯏꯅ ꯍꯧꯖꯤꯛꯇꯒꯤ ꯁꯥꯟꯅꯩ ꯌꯨꯅꯩꯕ ꯍꯧꯔꯒꯦ ꯍꯥꯏꯔꯤꯕ꯭ꯔꯣ? ꯀꯅꯥꯒꯤ ꯌꯨ ꯌꯣꯟꯐꯝꯗ ꯏꯆꯥꯗꯣ ꯇꯥꯗꯅ ꯂꯩꯍꯧꯔꯦ?" ꯑꯣꯟꯊꯣꯛꯄꯒꯤ ꯏꯃꯨꯡ ꯑꯃꯗ ꯄꯥꯎ ꯇꯝꯕ ꯍꯦꯛ ꯂꯥꯛꯏ ꯑꯋꯣꯏꯕ꯫ ꯁ꯭ꯔꯤ ꯀ꯭ꯔꯤꯁꯅꯒꯤ ꯑꯆꯥꯟꯕꯤ ꯃꯅꯥꯏ, ꯖꯣꯏ, ꯖꯣꯏ, ꯖꯣꯏ꯫ ꯅꯆꯥ ꯈꯨꯔꯨꯝꯖꯔꯤ꯫ ꯅꯆꯤꯟ ꯅꯔꯩ ꯀꯦꯅꯤ꯫ ꯒ꯭ꯌꯥꯟ ꯇꯥꯈ꯭ꯔꯕ, ꯆꯝꯖꯈ꯭ꯔꯕ ꯄꯥꯈꯪ ꯑꯩꯉꯣꯟꯗꯕꯨ ꯌꯨ ꯊꯛꯄ꯭ꯔꯥ? ꯊꯛꯄꯗꯤ ꯂꯥꯏꯔꯗꯅ ꯌꯨ ꯀꯩꯗꯣ ꯏꯈꯨꯠꯅ ꯐꯥꯎꯕ ꯊꯦꯡꯖꯗ꯭ꯔꯤ꯫ ꯅꯆꯥꯅꯨꯄꯥ ꯁ꯭ꯔꯤ ꯀ꯭ꯔꯤꯁꯅ ꯃꯥꯟꯕꯗꯣ ꯅꯨꯄꯤ ꯆꯦꯜꯂꯦꯅ ꯄꯥꯎ ꯇꯝꯕ ꯂꯥꯛꯄꯅꯤ꯫ ꯁꯥꯈꯤꯅ, "ꯍꯥ? ꯏꯆꯥꯅꯨꯄꯥ ꯅꯨꯄꯤ ꯆꯦꯜꯂꯦꯕ? ꯑꯗꯨꯛ ꯅꯨꯡꯉꯥꯏꯕ ꯄꯥꯎꯗꯨꯗꯤ ꯉꯁꯥꯏꯅ ꯇꯝꯕ ꯀꯩꯗꯧꯒꯦ? ꯁꯛꯊꯤꯕ ꯅꯪꯕꯣ, ꯈꯪꯕ꯭ꯔꯥ? ꯈꯪꯕ꯭ꯔꯥ ꯅꯪ? ꯈꯨꯗꯨꯝꯕꯤꯁꯤꯅ ꯁꯨꯒꯦ꯫" "ꯀꯔꯤꯅꯣ? ꯄꯥꯎ ꯇꯝꯃꯁꯨ ꯐꯨꯏ, ꯇꯝꯗ꯭ꯔꯁꯨ ꯐꯨꯏ꯫ ꯍꯅꯨꯕꯤ ꯀꯣꯛꯆꯥꯛꯄꯤ, ꯂꯥꯏ ꯅꯤꯡꯕ ꯍꯦꯟꯃꯟꯗꯅ ꯃꯤꯔꯣꯜꯁꯨ ꯇꯥꯗꯕ꯭ꯔꯣ ꯈꯪꯗꯦ꯫ ꯌꯥꯝ ꯊꯨꯅ ꯅꯆꯥ ꯅꯃꯧ ꯂꯧ ꯂꯥꯛꯑꯣ, ꯅꯠꯇ꯭ꯔꯕꯗꯤ ꯄꯥꯎ ꯇꯝꯕ ꯂꯥꯛꯄ ꯑꯩꯉꯣꯟꯗ ꯐꯨꯕꯒꯤ ꯅꯆꯥꯅꯨꯄꯥꯗꯣ ꯑꯩꯅ ꯑꯃꯨꯛ ꯐꯨꯊꯔꯒ ꯊꯥꯔꯛꯄ ꯁꯣꯏꯗ꯭ꯔꯦ꯫" "ꯍꯩ, ꯑꯉꯥꯎꯕ, ꯑꯍꯤꯡꯁꯤꯗꯕꯨ ꯏꯃꯧ ꯂꯧꯕ ꯂꯥꯛꯄ ꯍꯧꯅꯕ꯭ꯔꯅꯦ ꯍꯦ? ꯃꯍꯥ ꯆꯟꯗꯥꯟ! ꯏꯆꯥꯒ ꯏꯃꯧꯒꯗꯣ ꯊꯝꯕꯩ ꯊꯝꯕ, ꯍꯌꯦꯡ ꯑꯌꯨꯛ ꯐꯥꯎ ꯑꯗꯨꯝ ꯊꯝꯃꯨ꯫ ꯏꯆꯥꯒꯤ ꯃꯇꯨ ꯅꯥꯝꯃ ꯍꯦꯛ ꯁꯣꯛꯑꯝꯃꯕ, ꯅꯪꯁꯨ ꯑꯩꯅ ꯂꯥꯟꯕꯤꯔꯤ ꯈꯪꯉꯨꯀꯣ꯫ ꯈꯪꯖꯔꯦ, ꯍꯤꯡꯆꯥꯕꯤ꯫ ꯏꯆꯦ, ꯏꯆꯥꯒꯤ ꯄꯥꯎꯁꯨ ꯑꯁꯦꯡꯕ ꯑꯃ ꯈꯪꯂꯕꯅꯤꯅ ꯉꯥꯏꯍꯥꯛ ꯄꯣꯊꯥꯅꯕ ꯇꯧꯔꯨꯔꯁꯤ꯫ ꯅꯪꯅ ꯄꯣꯊꯥꯕꯕꯨ ꯑꯩꯅ ꯊꯤꯡꯂꯒ ꯊꯝꯕ꯭ꯔꯣ? ꯇꯨꯝꯐꯝ ꯊꯣꯛꯄ ꯀꯣꯛ ꯇꯨꯝꯂꯨꯔꯣ, ꯑꯩꯉꯣꯟꯗ ꯑꯃꯨꯛ ꯍꯥꯏꯗ꯭ꯔꯁꯨ꯫ ꯂꯩꯍꯥꯎꯁꯨ ꯃꯆꯦꯒꯤ ꯈꯨꯠꯐꯦꯠ ꯑꯁꯤꯗ ꯃꯥꯟꯅꯕ ꯇꯜꯂꯗꯨꯅ ꯆꯪꯈ꯭ꯔꯦ꯫ ꯑꯌꯨꯛ ꯑꯉꯟꯕꯗꯨꯗ ꯁꯥꯈꯤ ꯑꯃꯗꯤ ꯂꯩꯍꯥꯎ ꯃꯆꯥ ꯃꯃꯧ ꯂꯧꯕ ꯊꯦꯝꯕꯨꯡ ꯍꯣꯏꯗ ꯂꯥꯛꯏ꯫ ꯁꯥꯈꯤꯅ, "ꯍꯩꯃꯥ, ꯑꯩꯒꯤ ꯏꯃꯧꯁꯤꯗꯤ ꯑꯣꯟꯊꯣꯛꯅ ꯐꯖꯔꯦꯗ, ꯔꯥꯙꯥꯕꯨ ꯑꯣꯟꯊꯣꯛꯅ ꯃꯥꯟꯈ꯭ꯔꯦꯗ꯫ ꯏꯃꯧꯅꯒ ꯑꯩꯒꯤ ꯌꯨꯝꯗ ꯉꯥꯟꯊꯣꯏꯔꯕꯗꯤ ꯁ꯭ꯔꯤ ꯀ꯭ꯔꯤꯁꯅꯒꯤ ꯊꯧꯖꯥꯜꯅ ꯄꯤꯛ ꯊꯜꯂꯅꯤ꯫ ꯏꯃꯧꯒꯤ ꯃꯤꯡꯗꯣ ꯔꯥꯙꯥꯒ ꯀꯧꯕ꯭ꯔꯣ?" "ꯔꯥꯙꯥ ꯀꯧꯗꯤꯌꯦ ꯏꯃꯥ, ꯊꯣꯏꯕꯤ ꯀꯧꯏ꯫" "ꯀꯔꯤ? ꯔꯥꯙꯥ ꯀꯧꯗꯦ, ꯊꯣꯏꯕꯤ ꯀꯧꯏ? ꯅꯣꯏ ꯑꯍꯜꯁꯤꯡꯗꯨꯕꯨ ꯃꯃꯤꯠ ꯂꯧꯇꯥꯡ ꯇꯥꯡꯕ꯭ꯔꯣ? ꯔꯥꯙꯥ ꯃꯥꯟꯕꯤ ꯏꯃꯧꯁꯤꯗ ꯊꯣꯏꯕꯤ ꯀꯧꯁꯤꯜꯂꯤꯕꯗꯨꯕꯨ?" ꯂꯩꯍꯥꯎ ꯃꯃꯧꯅ ꯏꯀꯥꯏꯈꯤꯕ ꯇꯥꯔꯦ ꯈꯜꯂꯗꯨꯅ, "ꯏꯆꯦ꯫" "ꯍꯩ, ꯃꯃꯥ ꯁꯥꯕꯤ, ꯅꯪ ꯇꯨꯃꯤꯟ ꯂꯩꯌꯨ, ꯑꯩ ꯏꯃꯧꯒ ꯋꯥꯔꯤ ꯁꯥꯒꯦ꯫" ꯁꯥꯈꯤ ꯊꯣꯏꯕꯤꯗ ꯑꯣꯟꯁꯤꯟꯗꯨꯅ, "ꯏꯅꯦꯝꯒꯤ ꯔꯥꯙꯥ, ꯑꯩꯁꯦ ꯅꯪꯒꯤ ꯅꯅꯦꯝꯅꯦ, ꯑꯃꯁꯤꯅꯅꯦ ꯅꯅꯦꯝ ꯁꯥꯕꯤ꯫ ꯏꯃꯧꯒꯤ ꯃꯤꯡꯗꯣ ꯏꯅꯦꯝ ꯄꯥꯝꯗꯦ, ꯑꯗꯨꯅ ꯉꯁꯤꯗꯒꯤ ꯏꯃꯧꯒꯤ ꯃꯤꯡꯁꯦ ꯏꯅꯦꯝꯅ ꯅꯨꯡꯁꯤꯅ ꯔꯥꯙꯥ ꯀꯧꯔꯕꯅꯤꯀꯣ꯫" ꯊꯣꯏꯕꯤꯗꯤ ꯁꯥꯈꯤꯒꯤ ꯃꯑꯣꯡꯗꯨꯗ ꯇꯤꯡꯉꯛ ꯇꯤꯡꯉꯛ ꯌꯦꯡꯗꯨꯅ ꯂꯩ꯫ ꯂꯩꯍꯥꯎꯅ, "ꯏꯆꯦ, ꯃꯇꯝꯁꯦ ꯊꯦꯡꯈ꯭ꯔꯅꯤ꯫ ꯏꯃꯧꯁꯤ ꯌꯨꯝꯗ ꯄꯨꯅꯕ ꯇꯧꯔꯁꯤ꯫ ꯑꯁꯣꯝꯗꯁꯨ ꯃꯆꯥ ꯅꯤꯉꯣꯜ ꯑꯍꯤꯡ ꯍꯟꯖꯤꯜꯂꯛꯇꯕꯒꯤ ꯋꯥꯅꯔꯝꯒꯅꯤꯌꯦ꯫ ꯄꯥꯎ ꯍꯟꯕ ꯆꯠꯍꯟꯅꯕ ꯇꯧꯁꯤ꯫" "ꯍꯩ, ꯑꯍꯟ ꯁꯥꯕꯤ, ꯑꯍꯟꯁꯤ ꯅꯪꯂꯣ ꯑꯩꯔꯣ? ꯍꯥ? ꯅꯪꯅ ꯇꯥꯛꯇ꯭ꯔꯕꯁꯨ ꯑꯩ ꯂꯣꯏꯅ ꯚꯥꯞ ꯇꯥꯏꯀꯣ꯫ ꯑꯩ ꯑꯄꯥꯛꯀꯤꯠ ꯁꯥꯕꯤꯔꯅꯨ꯫ ꯏꯃꯧ ꯏꯕꯦꯝꯃ, ꯁꯦ, ꯏꯅꯦꯝꯅ ꯄꯨꯔꯛꯄ ꯐꯤꯁꯦ ꯍꯣꯡꯗꯣꯛꯅꯕ ꯇꯧ, ꯌꯨꯝꯗ ꯆꯠꯂꯁꯤ꯫" ꯊꯣꯏꯕꯤꯁꯨ ꯂꯩꯍꯥꯎꯅ ꯄꯤꯔꯛꯄ ꯐꯤꯔꯣꯜꯗꯨ ꯂꯧꯒꯦ ꯍꯦꯛ ꯇꯧꯕꯒ, ꯁꯥꯈꯤꯅ ꯇꯥꯞ ꯃꯨꯜꯂꯒ ꯃꯥꯒꯤ ꯁꯦꯒꯥꯗ ꯌꯦꯞꯂꯒ ꯄꯨꯔꯛꯄ ꯐꯤ ꯐꯅꯦꯛꯇꯨ ꯄꯤꯗꯨꯅ, "ꯏꯃꯧ ꯔꯥꯙꯥ, ꯂꯨꯈ꯭ꯔꯥꯕꯤ ꯃꯥꯟꯕ ꯃꯆꯨ ꯑꯁꯦ ꯏꯃꯧꯅ ꯁꯦꯠꯄ ꯄꯛꯆꯔꯣꯏ꯫ ꯑꯗꯨꯅꯅꯦ, ꯏꯅꯦꯝꯅ ꯄꯤꯔꯤꯕꯁꯤ ꯑꯣꯏꯅ ꯁꯦꯠꯂꯨꯀꯣ꯫ ꯏꯃꯧꯗ ꯌꯥꯝ ꯄꯛꯆꯗꯧ ꯃꯆꯨꯅꯤ ꯏꯅꯦꯝꯅ ꯈꯜꯂꯒ ꯄꯨꯔꯛꯂꯤꯕꯁꯦ꯫" ꯊꯣꯏꯕꯤꯗꯤ ꯁꯥꯈꯤꯒꯤ ꯃꯇꯧꯗꯨꯗ ꯃꯁꯥꯗꯣ ꯇꯔꯪ ꯑꯃ ꯏꯆꯠ ꯆꯠꯂꯕꯅꯤ꯫ ꯁꯥꯈꯤꯅ ꯄꯤꯔꯛꯂꯤꯕ ꯐꯤ ꯐꯅꯦꯛ ꯑꯁꯤ ꯁꯦꯠꯂꯒ ꯂꯩꯍꯥꯎꯅ ꯑꯃꯨꯛ ꯅꯨꯡꯉꯥꯏꯈꯤꯔꯣꯏꯗ꯭ꯔꯥ ꯍꯥꯏꯅ ꯈꯜꯂꯤ꯫ ꯄꯥꯏꯀꯨꯝꯕꯅ ꯍꯥꯟꯅ ꯃꯃꯥ ꯑꯅꯤꯒꯤ ꯋꯥꯔꯤ ꯊꯣꯏꯕꯤꯗꯁꯨ ꯂꯣꯏꯅ ꯁꯥꯔꯕ ꯑꯣꯏꯕꯅ, ꯂꯩꯍꯥꯎꯅ, "ꯏꯃꯥꯈꯣꯏ ꯃꯄꯥꯟꯗ ꯉꯥꯏꯔꯝꯂꯒꯦꯀꯣ, ꯅꯐꯤꯗꯣ ꯊꯨꯅ ꯍꯣꯡꯗꯣꯛꯅꯕ ꯇꯧ꯫" ꯑꯁꯤ ꯍꯥꯏꯔꯝꯗꯨꯅ ꯁꯥꯈꯤ ꯑꯃꯗꯤ ꯂꯩꯍꯥꯎ ꯃꯄꯥꯟꯗ ꯊꯣꯛꯂꯛꯏ꯫ ꯄꯥꯏꯈꯣꯝꯕꯅ, "ꯏꯃꯥ, ꯅꯃꯧ ꯅꯨꯄꯤꯗꯨ ꯃꯁꯛ ꯐꯖꯕ꯭ꯔꯣ?" ꯁꯥꯈꯤꯅ, "ꯐꯖꯩꯌꯦ꯫ ꯑꯩꯗꯤ ꯑꯍꯥꯟꯕ ꯎꯕꯗ ꯁ꯭ꯔꯤ ꯀ꯭ꯔꯤꯁꯅꯒꯤ ꯅꯥꯀꯟꯗ ꯂꯦꯞꯄꯤ ꯔꯥꯙꯥꯗꯣ ꯆꯣꯡꯊꯣꯔꯛꯂꯕꯣꯏ ꯅꯤꯡꯂꯨꯔꯦꯗꯅ꯫" "ꯑꯃꯨꯛ ꯍꯧꯔꯛꯑꯅꯤ ꯑꯩꯈꯣꯏ ꯏꯃꯥꯒꯤ ꯁ꯭ꯔꯤ ꯀ꯭ꯔꯤꯁꯅꯒꯤ ꯋꯥꯔꯤꯁꯦ꯫ ꯅꯃꯧ ꯅꯨꯄꯤꯁꯤꯅ ꯔꯥꯙꯥ ꯃꯥꯜꯂꯗꯤ ꯑꯩꯅ ꯁ꯭ꯔꯤ ꯀ꯭ꯔꯤꯁꯅ ꯃꯥꯟꯕ꯭ꯔꯥ? ꯑꯃꯨꯛꯇ ꯃꯨꯟꯅ ꯌꯦꯡꯉꯨꯁꯦ꯫" "ꯅꯨꯃꯤꯠ ꯈꯨꯗꯤꯡꯒꯤ ꯎꯗꯨꯅ ꯂꯩꯔꯕ ꯅꯪꯕꯨ ꯑꯃꯨꯛ ꯃꯨꯟꯅ ꯌꯦꯡꯈꯣ ꯍꯥꯏꯔꯤꯕ꯭ꯔꯣ? ꯑꯊꯤꯕ ꯅꯁꯛꯇꯨꯗ ꯀꯨꯆꯨꯃꯛꯅ ꯂꯥꯏꯉꯧ ꯍꯦꯛ ꯃꯥꯟꯁꯤꯜꯂꯒ ꯁ꯭ꯔꯤ ꯀ꯭ꯔꯤꯁꯅ ꯃꯥꯟꯕ꯭ꯔꯥ ꯌꯦꯡꯉꯣꯏ꯫ ꯍꯞꯇꯥ ꯑꯃ ꯅꯨꯡꯁꯥꯗ ꯐꯧꯔꯨꯁꯣ, ꯑꯗꯨꯒ ꯃꯥꯟꯕ꯭ꯔꯥ ꯌꯦꯡꯕꯤꯒꯦ꯫ ꯑꯗꯨꯁꯨ ꯃꯥꯜꯂꯣꯏꯅꯦ, ꯅꯁꯛꯇꯣ ꯍꯨꯏ ꯃꯃꯩ ꯇꯠꯄ ꯃꯥꯜꯂꯦꯕ꯫ ꯄꯦꯜꯂꯕꯅꯤ ꯑꯩꯗꯤ꯫" ꯆꯦꯟ ꯆꯣꯡꯕ ꯇꯧꯔꯕꯅꯤꯅ ꯄꯥꯏꯈꯣꯝꯕ ꯑꯃꯗꯤ ꯊꯣꯏꯕꯤ ꯄꯟꯊꯗꯅ ꯑꯐꯕ ꯅꯨꯃꯤꯠ ꯌꯦꯡꯗꯨꯅ ꯂꯨꯍꯣꯡꯂꯦ꯫ ꯂꯨꯍꯣꯡꯕ ꯅꯣꯡꯉꯥꯟꯕꯒꯤ ꯑꯌꯨꯛ ꯑꯗꯨ ꯊꯣꯏꯕꯤ ꯉꯟꯅ ꯍꯧꯒꯠꯇꯨꯅ ꯃꯧ ꯑꯃ ꯑꯣꯏꯕꯒꯤ ꯃꯊꯧ ꯅꯤꯡꯊꯤꯅ ꯇꯧꯖꯩ꯫ "ꯍꯩ ꯔꯥꯙꯥ! ꯏꯃꯧ ꯔꯥꯙꯥ!" ꯁꯥꯈꯤꯅ ꯈꯣꯟꯖꯦꯜ ꯀꯟꯅ ꯀꯧꯔꯛꯄꯗꯨꯗ ꯊꯣꯏꯕꯤ ꯄꯥꯈꯠꯇꯅ ꯆꯥꯛꯈꯨꯝꯗꯒꯤ ꯆꯦꯟꯊꯣꯔꯛꯂꯒ, "ꯏꯃꯥ, ꯀꯔꯤ ꯇꯧꯕ ꯌꯥꯎꯔꯒꯦ?" "ꯀꯔꯤꯒꯤꯅꯣ ꯉꯔꯥꯡꯗ ꯂꯥꯛꯄꯤ ꯅꯪꯅ ꯃꯤꯆꯪ ꯃꯤꯈꯥꯏ ꯅꯥꯏꯕ ꯊꯕꯛ ꯇꯧꯔꯤꯕꯗꯤ? ꯑꯩꯅꯗꯤ ꯏꯃꯧꯅꯤ ꯈꯟꯗꯅ ꯀꯌꯥꯗ ꯂꯨꯅ ꯈꯟꯖꯔꯨꯔꯤꯕ, ꯑꯗꯨꯒ ꯅꯪꯅ ꯑꯩꯒꯤ ꯃꯥꯌꯣꯛꯇ ꯂꯩꯔꯕꯀꯣ?" "ꯏꯃꯥ, ꯅꯃꯧꯅ ꯀꯔꯤ ꯁꯣꯏꯈ꯭ꯔꯕꯒꯦ?" "ꯁꯣꯏꯕ ꯍꯥꯏꯕꯕꯨ ꯀꯔꯤꯅꯣ? ꯇꯨꯜꯁꯤꯕꯣꯡ ꯑꯁꯤꯗꯅ ꯙꯨꯞ ꯃꯅꯝ ꯅꯨꯡꯁꯤꯕꯋꯣ, ꯂꯩꯋꯣ ꯇꯧꯗꯅ ꯅꯤꯡꯊꯤꯅ ꯀꯠꯂꯤ꯫ ꯑꯗꯨꯒ ꯑꯩꯒꯤ ꯁ꯭ꯔꯤ ꯀ꯭ꯔꯤꯁꯅꯁꯤꯗꯅ ꯂꯩ ꯃꯅꯥ ꯑꯃ ꯐꯥꯎ ꯀꯠꯂꯝꯗ꯭ꯔꯤꯕꯅꯤꯅꯦ ꯍꯥ?" "ꯏꯃꯥ, ꯅꯃꯧꯗꯤ ꯉꯔꯥꯡꯗ ꯌꯨꯝ ꯑꯁꯤ ꯂꯥꯛꯄꯅꯤꯅ ꯈꯪꯖꯍꯧꯗ꯭ꯔꯦ꯫ ꯁꯥꯎꯕꯤꯅꯨ, ꯅꯃꯧ ꯀꯠꯆꯔꯒꯦ꯫" "ꯁꯝꯁꯥ ꯁꯝꯁꯥ ꯇꯧꯔꯒ ꯀꯠꯄꯒ ꯌꯥꯔꯣꯏꯀꯣ꯫ ꯁꯦꯡꯅ ꯂꯨꯖꯊꯣꯛꯂꯒ, ꯅꯐꯤ ꯑꯁꯦꯡꯕꯒ ꯍꯣꯡꯂꯒ ꯑꯩꯒꯤ ꯏꯕꯨꯡꯉꯣ ꯁ꯭ꯔꯤ ꯀ꯭ꯔꯤꯁꯅꯗ ꯙꯨꯞ ꯀꯠꯀꯗꯧꯅꯤ꯫" ꯊꯣꯏꯕꯤꯁꯨ ꯁꯥꯈꯤꯅ ꯍꯥꯏꯔꯤꯕꯗꯨꯃꯛ ꯇꯧꯔꯝꯗꯨꯅ ꯆꯥꯛ ꯊꯦꯡꯈꯤꯕ ꯇꯥꯔꯦ ꯍꯥꯏꯅ ꯆꯥꯛꯈꯨꯝꯗ ꯍꯥꯊꯨ ꯍꯥꯊꯨ ꯆꯪꯂꯛꯄꯗ ꯂꯩꯍꯥꯎꯅ ꯆꯥꯛ ꯃꯩ ꯊꯥꯒꯠꯇꯨꯅ ꯂꯩꯔꯝꯂꯦ꯫ ꯊꯣꯏꯕꯤ ꯂꯩꯍꯥꯎꯅ ꯑꯃꯨꯛ ꯆꯩꯔꯛꯀꯗ꯭ꯔꯥ ꯈꯟꯅ, "ꯏꯃꯥ, ꯆꯥꯛꯇꯣ ꯑꯩ ꯊꯣꯡꯂꯒꯦ꯫" "ꯌꯥꯔꯦꯗ, ꯌꯥꯔꯦꯗ꯫ ꯑꯌꯨꯛꯀꯤ ꯆꯥꯛꯁꯤꯗꯤ ꯏꯃꯥ ꯊꯣꯡꯕꯤꯔꯒꯦ꯫ ꯏꯃꯥ ꯋꯥꯔꯝꯂꯅꯤ, ꯄꯣꯊꯥꯖꯔꯣ꯫" "ꯋꯥꯗꯤꯌꯦ ꯏꯃꯥ, ꯅꯃꯧ ꯑꯗꯨꯝ ꯊꯣꯡꯒꯦ꯫" "ꯌꯥꯔꯦ, ꯌꯥꯔꯦ, ꯆꯥꯛꯁꯤ ꯏꯃꯥ ꯂꯣꯏꯁꯤꯟꯕꯤꯔꯒꯦ꯫ ꯏꯟꯁꯥꯡꯁꯤ ꯑꯣꯏꯅꯅꯦ ꯁꯦꯝꯃꯛꯑꯣ꯫ ꯉꯔꯥꯡꯁꯨ ꯂꯨꯍꯣꯡꯕꯒꯤ ꯃꯔꯥꯡ ꯃꯔꯥꯡ ꯏꯃꯧꯗ ꯍꯥꯏꯍꯧꯗ꯭ꯔꯦ꯫ ꯑꯌꯨꯛꯁꯨ ꯑꯩꯉꯣꯟꯗꯒꯤ ꯏꯃꯧꯅ ꯍꯥꯟꯅ ꯌꯥꯍꯧꯗꯨꯅ ꯂꯩꯔꯝꯂꯦ꯫ ꯅꯅꯦꯝꯍꯜꯁꯦ ꯃꯁꯥꯒꯤ ꯋꯥꯔꯧ ꯄꯨꯛꯂꯧ ꯈꯔ ꯆꯥꯎꯖꯕꯅꯤ꯫ ꯁꯥꯎꯕꯁꯨ ꯊꯨꯕꯅꯤ꯫ ꯁꯥꯎꯕ ꯊꯨꯕꯒꯤ ꯍꯧꯅꯕꯤ ꯏꯪꯊꯕꯁꯨ ꯊꯨꯕꯅꯤ꯫ ꯃꯕꯨꯛꯇꯗꯤ ꯀꯔꯤꯁꯨ ꯂꯩꯇꯕꯅꯤ꯫ ꯁꯥꯎꯔꯤꯉꯩ ꯉꯥꯏꯍꯥꯛꯇꯨꯗꯤ ꯍꯥꯏꯅꯤ ꯍꯥꯏꯔꯣꯏ ꯈꯪꯗꯕꯅꯤ꯫ ꯑꯗꯨꯅ ꯍꯌꯦꯡꯗꯒꯤꯗꯤ ꯑꯌꯨꯛꯀꯤ ꯙꯨꯞ ꯀꯠꯄꯗꯣ ꯅꯅꯦꯝꯍꯜꯒꯤ ꯁ꯭ꯔꯤ ꯀ꯭ꯔꯤꯁꯅꯁꯤꯗ ꯍꯥꯟꯅ ꯀꯠꯂꯨꯀꯣ꯫" "ꯍꯣꯏ ꯏꯃꯥ, ꯉꯁꯤꯒꯤꯗꯤ ꯅꯃꯨꯛ ꯇꯁꯦꯡꯅ ꯈꯪꯖꯍꯧꯗꯕꯅꯤ꯫" "ꯏꯟꯖꯥꯡꯗꯣ ꯁꯦꯝꯕ ꯂꯣꯏꯔꯕꯗꯤ ꯅꯈꯣꯏ ꯀꯥꯗꯣ ꯁꯦꯡꯅ ꯍꯥꯝꯗꯣꯛꯂꯨꯔꯣ, ꯑꯗꯨꯒ ꯅꯅꯦꯝꯍꯜꯒꯤ ꯃꯅꯥꯛꯇ ꯉꯥꯏꯍꯥꯛ ꯂꯩꯕꯤꯔꯨꯔꯣ꯫ ꯃꯅꯥꯛꯇ ꯆꯪꯂꯛꯇꯦꯗꯅ ꯑꯃꯨꯛ ꯋꯥꯔꯧꯈ꯭ꯔꯅꯤ꯫" "ꯍꯣꯏ ꯏꯃꯥ꯫" ꯊꯣꯏꯕꯤ, ꯁꯥꯈꯤꯅ ꯈꯔ ꯋꯥꯔꯧ ꯆꯥꯎꯒꯟꯕ ꯑꯁꯤꯗ ꯁꯥꯈꯤꯅ ꯌꯥꯅꯕ ꯆꯠꯄꯗ ꯑꯋꯥꯕ ꯑꯃ ꯑꯣꯏꯔꯕꯅꯤ꯫ "ꯏꯃꯥꯇꯣꯟ, ꯏꯃꯥꯇꯣꯟꯒꯤ ꯐꯤ ꯑꯃꯣꯠꯄꯒ ꯂꯩꯔꯗꯤ ꯄꯨꯊꯣꯛꯄꯤꯔꯛꯑꯣ꯫ ꯅꯃꯧꯅ ꯁꯨꯔꯤꯉꯩꯁꯤꯗ ꯄꯨꯟꯅ ꯌꯥꯎꯍꯧꯔꯒꯦ꯫" "ꯅꯪꯒꯤ ꯐꯤꯁꯤꯡꯗꯣ ꯑꯗꯨꯗ ꯁꯨꯔꯣꯗ꯫ ꯏꯃꯥꯇꯣꯟꯒꯤꯗꯤ ꯏꯃꯥꯇꯣꯟꯅ ꯀꯣꯟꯅ ꯁꯨꯔꯒꯦ, ꯏꯃꯧ ꯋꯥꯅꯅꯕꯅꯤ꯫" ꯃꯁꯤꯒꯤ ꯃꯧꯁꯦ ꯐꯅ ꯐꯔꯝꯕꯅꯤ꯫ ꯂꯩꯍꯥꯎ ꯍꯥꯏꯕꯁꯤꯗ ꯍꯨ ꯀꯥꯝꯁꯤꯟꯕꯗꯒꯤ ꯏꯃꯧꯁꯦ ꯃꯆꯨ ꯑꯣꯟꯈ꯭ꯔꯦ꯫ ꯈꯪꯗꯅ ꯑꯩꯒꯤꯁꯨ ꯏꯃꯧꯅꯤ, ꯑꯩꯒꯤ ꯐꯤ ꯄꯨꯊꯣꯛꯂꯒ ꯏꯃꯧꯗ ꯁꯨꯍꯟꯒꯦ꯫ ꯃꯥꯅ ꯃꯊꯣꯡ ꯈꯛꯇꯒꯤ ꯑꯣꯏꯅꯤꯡꯂꯤꯕ ꯏꯃꯧꯁꯦ ꯏꯅꯥꯛꯇ ꯂꯦꯡꯗꯅ ꯊꯝꯒꯦꯕ ꯑꯩꯁꯨ꯫ ꯑꯁꯤ ꯈꯜꯂꯗꯨꯅ ꯁꯥꯈꯤ ꯏꯃꯨꯡꯗꯒꯤ ꯐꯤ ꯑꯃ ꯄꯨꯊꯣꯔꯛꯇꯨꯅ, "ꯏꯃꯧ ꯔꯥꯙꯥ, ꯁꯦ, ꯏꯅꯦꯝꯒꯤ ꯐꯤ ꯑꯃꯣꯠꯄꯁꯤꯡꯁꯦ ꯏꯃꯧ ꯑꯃꯨꯛꯇ ꯁꯦꯡꯅ ꯁꯨꯗꯣꯛꯎ꯫" "ꯍꯣꯏ ꯏꯃꯥꯍꯜ, ꯉꯔꯥꯡꯇ ꯏꯃꯥꯍꯜꯒꯤ ꯐꯤ ꯈꯔ ꯁꯨꯗꯣꯛꯈꯤꯕꯗꯨꯗ ꯑꯃꯣꯠꯄ ꯂꯩꯇ꯭ꯔꯕꯣꯏ ꯅꯤꯡꯉꯨꯔꯦ꯫" "ꯊꯣꯏꯅ ꯃꯣꯠꯄ ꯅꯠꯇꯦꯗ, ꯑꯃꯨꯔꯛꯈꯛ ꯁꯦꯠꯂꯨꯕ ꯐꯤꯁꯦ ꯁꯨꯗ꯭ꯔꯕꯗꯤ ꯅꯨꯡꯉꯥꯏꯇꯦ ꯇꯧꯕꯅꯤ꯫" ꯊꯣꯏꯕꯤꯁꯨ ꯁꯥꯈꯤꯅ ꯄꯨꯊꯣꯔꯛꯄ ꯐꯤꯁꯤꯡꯗꯨ ꯁꯨꯕ ꯂꯣꯏꯁꯤꯟꯕꯒ ꯉꯥꯏꯍꯥꯛ ꯄꯣꯊꯥꯒꯦ ꯍꯦꯛ ꯇꯧꯕꯒ ꯁꯥꯈꯤꯅ ꯃꯃꯧꯕꯨ ꯀꯧꯔꯛꯏ꯫ "ꯏꯅꯦꯝꯒꯤ ꯔꯥꯙꯥ, ꯅꯪꯕꯨ ꯇꯥꯕ꯭ꯔꯣ?" "ꯇꯥꯔꯦ, ꯇꯥꯔꯦ, ꯏꯃꯥ꯫" "ꯏꯅꯦꯝꯒꯤ ꯍꯛꯆꯥꯡꯁꯦ ꯆꯤꯛꯄꯅ ꯌꯥꯗ꯭ꯔꯦꯍꯦ꯫ ꯏꯃꯧꯒꯤ ꯈꯨꯠ ꯑꯃꯣꯟꯕꯗꯨꯅꯅꯦ ꯉꯥꯏꯍꯥꯛꯇ ꯄꯥꯏꯔꯣ ꯂꯥꯎ꯫" "ꯍꯣꯏ, ꯏꯃꯥ꯫" "ꯔꯥꯙꯦ, ꯔꯥꯙꯦ, ꯏꯃꯧꯒꯤ ꯇꯅꯧ ꯇꯅꯧꯕꯤ ꯈꯨꯠꯁꯤꯅ ꯏꯅꯦꯝꯒꯤ ꯍꯛꯆꯥꯡ ꯄꯥꯏꯕꯁꯤꯗꯤ ꯏꯁꯥꯒꯁꯦ ꯈꯪ ꯌꯥꯡ ꯍꯦꯛ ꯌꯥꯡꯉꯤꯗ꯫ ꯁꯤ ꯃꯉꯥꯏ ꯀꯩꯅꯣ ꯏꯃꯧ ꯐꯪꯕꯒꯤ ꯅꯨꯡꯉꯥꯏꯕ ꯍꯥꯏꯗꯣ꯫" "ꯏꯃꯥ, ꯁꯥꯎꯗꯤ ꯁꯥꯎꯔꯛꯀꯅꯨ, ꯅꯃꯧ ꯀꯩꯅꯣꯝꯇ ꯍꯥꯏꯒꯦꯕ꯫" "ꯀꯔꯤꯅꯣ ꯏꯃꯧꯅ ꯍꯥꯏꯅꯤꯡꯂꯤꯕꯣ? ꯍꯥꯏꯔꯣꯁꯦ, ꯍꯥꯏꯔꯣꯁꯦ꯫" "ꯑꯗꯨꯕꯨꯔꯣ ꯏꯃꯥꯍꯜ, ꯏꯃꯥꯍꯜꯅ ꯁꯥꯎꯔꯒ ꯋꯥ ꯀꯟꯅ ꯀꯟꯅ ꯉꯥꯡꯕꯗꯣ ꯉꯥꯡꯒꯅꯣꯕ꯫ ꯅꯃꯧꯒꯤ ꯃꯤꯍꯨꯜꯁꯦ ꯄꯥꯈꯠꯇꯅ ꯊꯥꯖꯤꯟꯅ ꯐꯤꯡ ꯐꯤꯡ ꯆꯣꯡꯉꯤ꯫" "ꯍꯩꯃꯥ, ꯏꯃꯧꯗꯤ ꯏꯅꯦꯝꯗ ꯅꯍꯥꯟ ꯃꯈꯩ ꯀꯤꯔꯝꯂꯤ ꯋꯥ ꯑꯣꯏꯔꯦ꯫ ꯃꯤꯠ ꯈꯔ ꯂꯥꯎꯕꯁꯤꯗꯤ ꯏꯅꯦꯝꯁꯦ ꯁꯥꯊꯤꯕ ꯅꯨꯄꯤ ꯃꯥꯟꯖꯕꯒꯤ ꯋꯥꯅꯤ꯫ ꯑꯩꯃꯨꯛ ꯐꯕꯤ ꯅꯅꯦꯝꯗꯤ ꯗꯨꯅꯤꯌꯥꯁꯤꯗ ꯐꯪꯉꯣꯏ ꯍꯩ꯫ ꯆꯥꯎꯊꯣꯛꯅ ꯍꯥꯏꯕꯤꯒꯦ꯫ ꯅꯅꯦꯝ ꯁꯥꯕꯤ ꯑꯃ ꯂꯩꯔꯤꯁꯤꯗꯤꯅꯦ, ꯃꯥꯅꯦ ꯐꯠꯇ꯭ꯔꯤꯕꯗꯤ ꯃꯥ꯫ ꯑꯩꯗꯤ ꯐꯕꯅꯤꯀꯣ, ꯐꯠꯇ꯭ꯔꯅꯦ ꯑꯩꯁꯦ?" "ꯏꯅꯦꯝ ꯑꯅꯤꯃꯛ ꯂꯣꯏꯅ ꯐꯩꯗ꯫" ꯊꯣꯏꯕꯤ, ꯁꯦ, ꯏꯅꯦꯝꯒ ꯐꯤꯁꯦ ꯑꯃꯨꯛꯇ ꯊꯨꯞꯃꯤꯟꯅꯁꯤ꯫ ꯍꯩ, ꯂꯩꯍꯥꯎ, ꯀꯔꯤꯒꯤꯅꯣ ꯅꯪꯅ ꯏꯅꯤ ꯏꯃꯧ ꯉꯥꯏꯍꯥꯛꯇ ꯅꯨꯡꯉꯥꯏꯅ ꯋꯥꯔꯤ ꯋꯥꯇꯥꯏ ꯉꯥꯏꯍꯥꯛ ꯁꯥꯕꯁꯤꯗ ꯆꯌꯦꯠꯅꯔꯛꯏꯁꯦ? ꯅꯈꯨꯠ ꯄꯥꯜꯂꯤꯕꯗꯣ ꯀꯩꯗꯧꯅꯕ ꯄꯥꯜꯂꯤꯕꯅꯣ? ꯑꯩꯒꯤ ꯏꯃꯧꯗ ꯄꯥꯈꯣꯟꯒ ꯁꯤꯕ ꯌꯥꯔꯣꯏꯀꯣ꯫ ꯍꯩꯃꯥ, ꯏꯆꯦ, ꯐꯤꯁꯦ ꯉꯥꯏꯍꯥꯛꯇ ꯊꯨꯞꯃꯤꯟꯅꯁꯤ ꯍꯥꯏꯕꯁꯤꯕꯨ ꯌꯥꯝ ꯀꯥꯏꯔꯕ꯭ꯔꯣ? ꯀꯥꯏ, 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 ꯌꯥꯝ ꯀꯥꯏ꯫ ꯅꯍꯥꯟ ꯃꯈꯩ ꯅꯥꯇꯣꯝꯇꯅ ꯊꯨꯞꯄ ꯅꯠꯇ꯭ꯔꯣ? ꯉꯝꯅꯕ ꯑꯗꯨꯝ ꯊꯨꯞꯄꯨ꯫ ꯏꯅꯤ ꯏꯃꯧ ꯋꯥꯔꯤ ꯁꯥꯔꯤꯉꯩꯗꯅꯦ ꯆꯌꯦꯠ ꯈꯣꯌꯦꯠꯅꯔꯛꯀꯅꯨ꯫ ꯍꯣꯏ, ꯍꯣꯏ, ꯏꯃꯧꯗ ꯀꯔꯤꯁꯨ ꯍꯥꯏꯖꯔꯔꯣꯏ ꯑꯩ꯫ ꯐꯤꯁꯦ ꯏꯆꯦ ꯅꯣꯏꯅ ꯑꯝꯇ ꯄꯥꯏꯕꯤꯔꯛꯎꯁꯦ, ꯊꯨꯞꯃꯤꯟꯅꯁꯤ꯫ ꯑꯗꯨꯃꯥꯏꯅ ꯉꯁꯥꯏꯅ ꯀꯣꯛ ꯂꯦꯝꯅ ꯍꯥꯏꯕ ꯌꯥꯗ꯭ꯔꯣ? ꯑꯩꯒꯤ ꯏꯃꯧꯁꯤꯗ ꯅꯪꯅ ꯊꯕꯛ ꯑꯋꯥꯕ ꯃꯌꯥꯝ ꯁꯨꯍꯟꯗꯅ ꯏꯃꯧꯁꯦ ꯃꯌꯦꯡ ꯌꯥꯝ ꯇꯥꯔꯝꯅꯤ꯫ ꯂꯩꯍꯥꯎꯗꯨ ꯀꯔꯤꯁꯨ ꯈꯨꯝꯗꯦ, ꯅꯣꯛꯐꯦꯠꯇꯃꯛ ꯇꯧꯏ꯫ ꯊꯣꯏꯕꯤꯅ, "ꯏꯃꯥ, ꯍꯣꯔꯦꯟ ꯅꯨꯃꯤꯗꯥꯡꯗꯤ ꯀꯔꯤ ꯃꯊꯦꯜ ꯊꯣꯡꯁꯤꯒꯦ?" ꯁꯥꯈꯤꯅ ꯆꯥꯅꯤꯡꯕ ꯃꯊꯦꯜ ꯈꯜꯂꯤꯉꯩꯗ ꯂꯩꯍꯥꯎꯅ ꯈꯨꯝꯈꯤꯕꯅ ꯍꯥꯜꯂꯤ꯫ "ꯑꯌꯨꯛꯀꯤ ꯉꯥ ꯑꯇꯥꯎꯕꯗꯣ ꯂꯩꯔꯤꯕ ꯅꯠꯇ꯭ꯔꯣ?" "ꯎꯝ, ꯂꯩꯔꯤꯌꯦ, ꯏꯃꯥ꯫" "ꯑꯗꯨꯗꯤ ꯉꯥ ꯑꯇꯥꯎꯕꯗꯨꯒꯅꯦ, ꯍꯋꯥꯏ ꯊꯔꯥꯛ ꯃꯔꯨꯒ ꯈꯥꯃꯦꯟ ꯑꯁꯤꯟꯕꯒ ꯍꯦꯛ ꯊꯣꯡꯖꯤꯜꯂꯨ꯫ ꯏꯃꯧꯅ ꯉꯥ ꯑꯇꯥꯎꯕ ꯊꯣꯡꯕꯗꯣ ꯌꯥꯝ ꯍꯥꯎꯏ꯫" "ꯍꯣꯏ, ꯏꯃꯥ꯫" ꯁꯥꯈꯤꯅ, "ꯏꯃꯧꯅ ꯑꯩꯉꯣꯟꯗ ꯆꯥꯅꯤꯡꯕ ꯃꯊꯦꯜ ꯍꯪꯂꯒ ꯂꯩꯍꯥꯎ ꯍꯥꯏꯕꯤ ꯆꯔꯥꯡ ꯃꯥꯟꯕꯤꯁꯤꯅ ꯃꯨꯜꯂꯒ ꯍꯦꯛꯇ ꯈꯨꯝꯈꯤ ꯍꯥꯏꯕꯅꯤꯗ꯫ ꯃꯁꯤ ꯉꯁꯤꯅꯦ ꯑꯩꯅ ꯏ ꯀꯥꯔꯛꯇꯅ ꯕꯤꯅꯥꯕꯣꯟ ꯌꯧꯅ ꯀꯣꯠꯇꯅ ꯂꯪꯈꯤꯅꯤꯁꯦ꯫" ꯅꯨꯃꯤꯗꯥꯡꯒꯤ ꯃꯇꯝꯅꯤ꯫ ꯆꯥꯛ ꯆꯥꯅꯕ ꯍꯥꯏꯗꯨꯅ ꯃꯈꯣꯏ ꯄꯨꯟꯅ ꯏꯀꯣꯏ ꯀꯣꯏꯅ ꯐꯝꯂꯤ꯫ ꯃꯌꯥꯝꯗꯤ ꯆꯥꯛ ꯆꯥꯅꯕ ꯍꯧꯈ꯭ꯔꯦ꯫ ꯁꯥꯈꯤꯗꯤ ꯂꯩꯍꯥꯎꯅ ꯏꯟꯁꯥꯡ ꯃꯊꯦꯜ ꯍꯥꯏꯕ ꯍꯥꯟꯈꯤꯕꯗꯨꯗ ꯆꯥꯁꯤꯔꯥ ꯆꯥꯔꯣꯏꯁꯤꯔꯥ ꯍꯥꯏꯗꯨꯅ ꯈꯟꯗꯨꯅ ꯂꯩ꯫ ꯄꯥꯏꯈꯣꯝꯕꯅ, "ꯏꯃꯥ, ꯀꯩꯗꯧꯔꯦ? ꯆꯥꯛꯇꯨ ꯆꯥꯔꯣꯗꯅ꯫ ꯆꯥꯛ ꯄꯨꯈꯝꯗꯨꯗ ꯑꯩꯈꯣꯏ ꯄꯥꯕꯅ ꯃꯤꯠꯆꯤ ꯈꯠꯆꯤꯜꯂꯛꯄ ꯑꯗꯨꯛ ꯃꯨꯟꯅ ꯌꯦꯡꯉꯤꯗꯨꯕꯣ?" "ꯑꯦꯔꯥ, ꯀꯔꯤꯅꯣ? ꯑꯁꯤꯕ ꯃꯤꯅꯕꯨ ꯆꯥꯛ ꯄꯨꯈꯝꯗ ꯃꯤꯠꯆꯤ ꯈꯠꯆꯤꯟꯕ ꯍꯧꯅꯕ꯭ꯔꯣ? ꯑꯉꯥꯡ ꯍꯨꯔꯥꯟꯕ ꯃꯥꯟꯕ꯫ ꯅꯪꯅ ꯉꯥꯡꯕꯁꯤꯃ ꯖꯨꯠ ꯃꯦꯟ ꯆꯥꯕ ꯋꯥ ꯑꯝꯇ ꯍꯦꯛ ꯉꯥꯡꯗꯦ, ꯆꯣꯏꯇ꯭ꯔꯪꯒ ꯄꯥꯇ꯭ꯔꯪꯒ꯫" "ꯑꯗꯨꯗꯤ ꯆꯥꯛꯇꯨ ꯀꯣꯛ ꯆꯥꯔꯣꯗꯅ꯫ ꯇꯦꯡꯀꯣꯠꯇ ꯌꯥꯎꯔꯤꯕ ꯉꯥ ꯑꯇꯥꯎꯕꯗꯣ ꯆꯣꯡꯈꯠꯂꯛꯄ ꯉꯥꯏꯔꯤꯕ꯭ꯔꯣ?" "ꯍꯣꯏ, ꯏꯃꯥꯁꯦ ꯄꯨꯛꯁꯦ ꯏꯅꯨꯡ ꯅꯨꯡꯉꯥꯏꯇꯕ꯫ ꯑꯗꯨꯅ ꯊꯥꯎ ꯊꯨꯝꯒꯁꯦ ꯀꯌꯥ ꯆꯥꯅꯤꯡꯗꯦꯌꯦ꯫ ꯑꯗꯨꯅ ꯆꯥꯛꯁꯦ ꯆꯥꯔꯣꯏꯒꯦꯗꯅ ꯈꯜꯂꯤꯕꯅꯤ꯫ ꯆꯥꯛꯄꯨꯗꯤ ꯌꯥꯝ ꯂꯥꯝꯕ꯫ ꯑꯗ ꯊꯥꯎꯁꯤ ꯍꯦꯛ ꯆꯥꯁꯤꯜꯂꯨꯕꯗ ꯄꯨꯛꯁꯤ ꯂꯦꯡꯈꯠꯇꯅ ꯑꯍꯤꯡ ꯇꯨꯝꯂꯣꯏꯗꯧꯔꯤꯕ꯫" "ꯏꯃꯥꯍꯜ, ꯆꯔꯥ ꯍꯦꯜꯂꯒ ꯇꯨꯝꯕꯗꯤ ꯅꯨꯡꯉꯥꯏꯇꯦ꯫ ꯏꯃꯥꯅ ꯆꯥꯅꯕ ꯑꯆꯝꯕ ꯏꯟꯁꯥꯡ ꯑꯃ ꯊꯣꯡꯉꯨꯔꯥ?" "ꯌꯥꯔꯅꯤꯗ, ꯏꯃꯧ ꯋꯥꯅꯕꯅꯤ꯫ ꯑꯩ ꯊꯨꯝꯒ ꯇꯣꯠꯂꯒ ꯑꯣꯏꯔꯁꯨ ꯆꯥꯔꯒꯦ꯫" "ꯏꯃꯥꯍꯜ ꯀꯨꯏꯔꯣꯏꯌꯦ, ꯉꯥꯏꯍꯥꯛ ꯉꯥꯏꯕꯤꯔꯣ꯫ ꯉꯥ ꯑꯌꯥꯏꯕ ꯊꯥꯛꯂꯒ ꯏꯃꯥꯍꯜꯒꯤ ꯆꯝꯊꯣꯡ ꯊꯣꯡꯒꯦ꯫ ꯑꯗꯨꯒ ꯅꯃꯧꯒ ꯇꯞꯅ ꯆꯥꯔꯁꯤ꯫ ꯏꯃꯥꯇꯣꯟꯒ ꯇꯥꯆꯧꯒꯗꯤ ꯆꯥꯕ ꯍꯧꯈ꯭ꯔꯕꯅꯤꯅ ꯑꯗꯨꯝ ꯆꯥꯔꯁꯅꯨ꯫" "ꯌꯥꯏꯗ, ꯌꯥꯏꯗ꯫ ꯉꯁꯥꯏꯅ ꯏꯃꯥꯗꯤ ꯆꯝꯊꯣꯡ ꯊꯣꯡꯉꯨ ꯍꯥꯏꯅꯤꯡꯕꯅꯤ, ꯏꯃꯧ ꯋꯥꯈꯤꯗ꯭ꯔꯥ ꯍꯥꯏꯗꯅ ꯄꯥꯈꯠꯇꯅ ꯍꯥꯏꯗ꯭ꯔꯕ꯫" "ꯏꯅꯦꯝꯒꯤ ꯁꯦꯕꯥ ꯇꯧꯕꯕꯨ ꯀꯩꯒꯤ ꯋꯥꯗꯣꯏꯅꯣ ꯏꯃꯥ?" ꯁꯥꯈꯤꯗꯤ ꯊꯣꯏꯕꯤꯅ ꯃꯥꯒꯤ ꯋꯥꯖꯕꯗꯨ ꯎꯔꯒ ꯂꯩꯍꯥꯎꯗꯒꯤ ꯃꯃꯧ ꯑꯁꯤꯅ ꯃꯥꯅ ꯍꯦꯟꯅ ꯅꯨꯡꯁꯤꯔꯦ ꯈꯟꯗꯨꯅ ꯍꯔꯥꯎꯕꯅ ꯂꯣꯏꯔꯕꯅꯤ꯫ ꯑꯁꯨꯝꯅ ꯊꯣꯏꯕꯤꯅ ꯁꯥꯈꯤꯅ ꯆꯥꯅꯤꯡꯒꯗꯕ ꯃꯑꯣꯡꯗ ꯏꯟꯁꯥꯡ ꯑꯃꯨꯛ ꯊꯣꯡꯗꯨꯅ ꯃꯅꯦꯝ ꯃꯃꯧ ꯍꯔꯥꯎ ꯍꯔꯥꯎ ꯆꯥꯃꯤꯟꯅꯔꯦ꯫ ꯄꯥꯏꯈꯣꯝꯕꯅ, "ꯅꯅꯦꯝ ꯑꯅꯤ ꯌꯥꯅꯕ ꯆꯠꯄꯗ ꯅꯪꯗꯤ ꯈꯔ ꯋꯥꯈꯤꯕ ꯇꯥꯔꯦꯅꯦ ꯊꯣꯏꯕꯤ꯫" "ꯋꯥꯕꯒꯤꯗꯤ ꯊꯣꯏꯅ ꯋꯥꯗꯦ ꯇꯥꯆꯧ꯫ ꯏꯅꯦꯝ ꯑꯅꯤꯃꯛ ꯑꯩꯕꯨ ꯂꯨꯅ ꯆꯥꯟꯅ ꯇꯧꯕꯤ꯫ ꯑꯗ ꯏꯅꯦꯝ ꯑꯍꯜꯅ ꯏꯃꯥꯇꯣꯟꯒ ꯑꯩꯒ ꯍꯦꯛ ꯅꯛꯁꯤꯟꯅꯕ ꯎꯕꯒꯅꯦ, ꯍꯦꯛꯇ ꯁꯥꯎꯕꯁꯤꯗ ꯀꯣꯛ ꯉꯥꯎꯕꯩ ꯋꯥꯅꯤ꯫" "ꯋꯥꯔꯧ ꯌꯥꯝ ꯆꯥꯎꯒꯟꯕꯅꯤ ꯏꯃꯥ ꯑꯍꯜꯁꯦ꯫ ꯑꯗꯨꯕꯨ ꯃꯤꯅꯨꯡꯁꯤꯗꯤ ꯌꯥꯝ ꯆꯥꯎꯕꯅꯤ꯫" "ꯇꯥꯆꯧ, ꯏꯃꯥꯒ ꯏꯃꯥꯇꯣꯟꯒꯁꯦ ꯅꯣꯡꯃꯇꯁꯨ ꯅꯨꯡꯁꯤ ꯆꯥꯟꯅꯅ ꯋꯥꯔꯤ ꯁꯥꯕ ꯎꯗꯦ꯫ ꯀꯧꯅ ꯉꯥꯡꯅꯔꯕꯁꯨ ꯇꯉꯥꯏ ꯐꯗꯕ ꯃꯇꯝꯗ ꯈꯛꯇꯅꯤ꯫ ꯑꯗꯨꯁꯨ ꯏꯃꯥꯇꯣꯟꯅ ꯋꯥ ꯍꯪꯂꯒ ꯏꯃꯥ ꯑꯍꯜꯅ ꯈꯨꯝꯕꯈꯛ꯫" "ꯊꯣꯏꯕꯤ, ꯏꯃꯥ ꯑꯍꯜꯅ ꯏꯃꯥꯇꯣꯟ ꯋꯥꯔꯧꯕꯒꯤꯅꯤ꯫ ꯏꯃꯥ ꯑꯍꯜꯒꯤ ꯃꯇꯧꯁꯤꯗ ꯅꯪꯁꯨ ꯅꯨꯡꯉꯥꯏꯔꯝꯃꯣꯏ ꯍꯥꯏꯕ ꯑꯩꯁꯨ ꯈꯪꯏ꯫ ꯅꯪꯁꯨ ꯍꯧꯖꯤꯛꯇꯤ ꯌꯨꯝꯁꯤꯒꯤ ꯃꯧ ꯑꯣꯏꯔꯕꯅꯤ꯫ ꯅꯪ ꯑꯩ ꯆꯪꯗꯨꯅ ꯏꯃꯥ ꯑꯍꯜꯒꯤ ꯑꯁꯣꯏꯕꯁꯤꯕꯨ ꯈꯨꯗꯨꯝ ꯆꯟꯗꯨꯅ ꯏꯃꯨꯡꯁꯦ ꯅꯨꯡꯁꯤ ꯆꯥꯟꯅꯕ ꯏꯃꯨꯡ ꯑꯃ ꯑꯣꯏꯕ ꯉꯝꯅꯕ ꯍꯣꯠꯅꯁꯤ꯫ ꯃꯇꯝꯗꯨ ꯐꯥꯎꯕꯗꯤ ꯋꯥꯔꯁꯨ ꯋꯥꯅ ꯅꯪꯁꯨ ꯈꯥꯡꯉꯨ꯫ ꯑꯁꯨꯛ ꯀꯨꯏꯔꯕ ꯃꯇꯝꯁꯦ ꯏꯃꯥ ꯑꯍꯜꯅ ꯏꯃꯥꯇꯣꯟꯕꯨ ꯅꯤꯡꯊꯤꯅ ꯂꯣꯏꯅꯕꯤꯗꯕꯅꯤ꯫ ꯏꯃꯥꯇꯣꯟꯒꯤ ꯃꯤꯆꯪ ꯆꯪꯗꯨꯅ ꯍꯥꯏꯕ ꯅꯠꯇꯦ, ꯏꯃꯥ ꯑꯅꯤꯃꯛ ꯑꯃꯠꯇ ꯑꯣꯏꯕꯒꯤ ꯁꯛꯇꯝꯗꯨ ꯎꯅꯤꯡꯗꯨꯅ ꯍꯥꯏꯕꯅꯤ꯫ ꯑꯩꯈꯣꯏ ꯇꯥꯆꯧ, ꯑꯩꯁꯨ ꯑꯩꯒꯤ ꯑꯉꯝꯕ ꯄꯥꯡꯒꯜ ꯊꯧꯅꯥ ꯄꯨꯊꯣꯛꯇꯨꯅ ꯏꯃꯥ ꯑꯅꯤꯃꯛꯄꯨ ꯋꯥꯈꯜ ꯄꯨꯛꯆꯦꯜ ꯇꯤꯟꯅꯕ ꯉꯝꯅꯕ ꯍꯣꯠꯅꯒꯦ꯫ ꯃꯇꯝꯁꯤꯁꯨ ꯊꯦꯡꯂꯦ, ꯅꯪꯁꯨ ꯋꯥꯔꯝꯃꯅꯤ, ꯄꯣꯊꯥꯅꯕ ꯇꯧꯔꯣ꯫ ꯅꯣꯡꯃꯒꯤ ꯅꯨꯃꯤꯠꯅꯤ꯫ ꯂꯩꯍꯥꯎꯅ ꯀꯩꯊꯦꯜ ꯆꯠꯀꯦ ꯍꯥꯏꯅ ꯇꯧꯕꯗ ꯊꯣꯏꯕꯤꯁꯨ ꯌꯨꯝꯗ ꯁꯨꯝ ꯂꯩꯕꯁꯤ ꯅꯨꯡꯉꯥꯏꯇꯦ, ꯃꯥꯁꯨ ꯂꯥꯛꯀꯦ ꯍꯥꯏꯕꯗꯒꯤ ꯂꯩꯍꯥꯎꯁꯨ ꯍꯔꯥꯎ ꯍꯔꯥꯎ ꯃꯃꯧꯕꯨ ꯄꯨꯗꯨꯅ ꯀꯩꯊꯦꯜ ꯇꯝꯅ ꯆꯠꯂꯨꯔꯒ ꯍꯜꯂꯛꯄꯗ ꯁꯥꯈꯤꯗꯨ ꯁꯥꯎꯅ ꯃꯥꯡꯒꯣꯜꯗꯨꯗ ꯃꯈ꯭ꯋꯥꯡ ꯃꯦꯠꯂꯒ ꯂꯩꯔꯝꯃꯤ꯫ ꯍꯩ, ꯂꯩꯍꯥꯎ, ꯅꯪꯅ ꯈꯜꯂꯤꯕꯁꯤ ꯀꯔꯤꯅꯣ? ꯏꯃꯧ ꯑꯄꯪꯕꯤꯁꯦ ꯅꯪꯅ ꯌꯨꯝꯁꯤꯗꯒꯤ ꯄꯨꯊꯣꯛꯂꯒ ꯑꯩ ꯈꯪꯍꯟꯗꯅ ꯀꯔꯤ ꯑꯍꯦꯟꯕ ꯄꯥꯎ ꯇꯝꯁꯤꯜꯂꯨꯔꯤꯕꯅꯣ? ꯍꯩ ꯃꯧ, ꯅꯅꯦꯝ ꯁꯥꯕꯤꯁꯤꯅ ꯀꯔꯤ ꯄꯥꯎ ꯇꯝꯃꯤ? ꯁꯠ ꯁꯠ ꯈꯨꯝꯃꯨ꯫ ꯀꯔꯤꯅꯣꯗ ꯏꯆꯦ, ꯏꯃꯧ ꯑꯁꯤꯗꯕꯨ ꯑꯩꯅ ꯀꯔꯤ ꯑꯍꯦꯟꯕ ꯄꯥꯎ ꯇꯝꯁꯤꯟꯗꯧꯔꯤꯒꯦ? ꯏꯃꯧꯅ ꯌꯨꯝꯗ ꯁꯨꯝ ꯂꯩꯕꯗꯣ ꯅꯨꯡꯉꯥꯏꯇꯦ ꯍꯥꯏꯕꯗꯨꯗ ꯀꯩꯊꯦꯜ ꯐꯥꯎꯕ ꯊꯣꯛꯃꯤꯟꯅꯔꯨꯕꯒꯤ ꯋꯥꯅꯤ꯫ ꯍꯩ, ꯑꯣꯏꯗꯕ ꯋꯥ ꯉꯥꯡꯒꯅꯨ꯫ ꯑꯩꯅ ꯐꯥꯎꯕ ꯀꯩꯊꯦꯜꯗ ꯄꯨꯗ꯭ꯔꯤꯕ ꯏꯃꯧꯁꯦ ꯅꯪꯅ ꯃꯌꯥꯝ ꯃꯃꯥꯡꯗꯨꯗ ꯄꯨꯊꯣꯛꯂꯒ ꯅꯃꯧꯅꯤ ꯍꯥꯏꯗꯨꯅ ꯎꯍꯜꯂꯨꯔꯕ ꯅꯠꯇ꯭ꯔꯣ? ꯎꯠꯂꯨꯔꯕ ꯅꯠꯇ꯭ꯔꯥ ꯍꯥꯏꯕ? ꯅꯪꯅ ꯄꯣꯛꯄ ꯅꯆꯥꯒꯤ ꯅꯃꯧꯅꯤ ꯍꯥꯏꯗꯅ ꯑꯩꯒꯤ ꯍꯛ ꯀꯔꯤꯁꯨ ꯂꯩꯍꯟꯗ꯭ꯔꯦꯅꯦ ꯅꯪ꯫ ꯅꯪꯅꯗꯤ ꯅꯆꯥꯁꯦ ꯅꯪ ꯈꯛꯇꯒꯤ ꯑꯣꯏꯅꯤꯡꯕ꯫ ꯑꯩꯅꯗꯤ ꯏꯄꯨꯔꯣꯏꯕ ꯐꯥꯎꯕ ꯅꯪꯒꯤ ꯁꯔꯨꯛ ꯈꯥꯏꯕꯤꯔꯒ ꯅꯪꯅꯗꯤ ꯏꯃꯧꯁꯦ ꯅꯪ ꯈꯛꯇꯒꯤ ꯑꯣꯏꯍꯟꯕ꯫ ꯑꯩꯕꯨ ꯅꯤꯡꯊꯣꯛꯇꯨꯅ ꯊꯝꯕ ꯑꯩ ꯄꯨꯛꯅꯤꯡ ꯌꯥꯝ ꯅꯨꯡꯁꯤ ꯍꯥꯏꯔꯤꯁꯤꯅꯤꯀꯣ꯫ ꯏꯆꯦ, ꯏꯃꯧꯁꯦ ꯑꯩ ꯈꯛꯇꯒꯤ ꯏꯃꯧ ꯅꯠꯇꯤꯌꯦ, ꯏꯆꯦꯒꯤꯁꯨ ꯅꯆꯥꯒꯤ ꯏꯃꯧꯅꯤ꯫ ꯏꯆꯦꯒꯤ ꯋꯥꯈꯜꯗꯣ ꯄꯤꯛꯃꯜꯂꯤ꯫ ꯏꯆꯦꯅ ꯑꯁꯨꯝꯅ ꯁꯨꯝ ꯇꯧꯔꯕꯗꯤ ꯏꯃꯧ ꯑꯁꯤꯅ ꯀꯔꯤ ꯈꯟꯈꯤꯅꯤ? ꯌꯥꯔꯦ, ꯌꯥꯔꯦ, ꯂꯩꯍꯥꯎ, ꯑꯩ ꯂꯣꯏꯅ ꯈꯪꯉꯦ꯫ ꯏꯃꯧꯁꯦ ꯅꯪ ꯈꯛꯇꯒꯤ ꯑꯣꯏꯅꯤꯡꯉꯦ ꯍꯥꯏꯕ꯫ ꯑꯗꯨꯅꯅꯦ, ꯑꯩꯗꯤ ꯋꯥ ꯃꯆꯦꯠ ꯑꯃꯐꯥꯎ ꯍꯥꯏꯖꯔꯣꯏ꯫ ꯑꯩꯁꯨ ꯏꯆꯥ ꯅꯨꯄꯥꯗ ꯑꯩꯒꯤ ꯏꯃꯧ ꯑꯃ ꯄꯤꯌꯨ ꯍꯥꯏꯒꯦꯕ꯫ ꯅꯪ ꯈꯛꯇꯒꯤ ꯏꯃꯧ ꯑꯣꯏꯅꯤꯡꯂꯕ ꯅꯠꯇ꯭ꯔꯣ? ꯑꯩꯁꯨ ꯑꯩ ꯈꯛꯇꯒꯤ ꯏꯃꯧ ꯑꯣꯏꯒꯦꯕ, ꯅꯤꯒꯦꯕ ꯍꯧꯖꯤꯛ ꯏꯆꯥ꯫ ꯀꯩꯊꯦꯜ ꯆꯠꯄꯁꯤꯗ ꯃꯥꯕꯨ ꯍꯧꯔꯝꯗꯦ ꯍꯥꯏꯗꯨꯅ ꯋꯥꯔꯧ ꯆꯥꯎꯕꯤ ꯁꯥꯈꯤ ꯋꯥꯔꯧꯗꯨꯅ ꯏꯃꯨꯡꯗ ꯆꯪꯈ꯭ꯔꯦ꯫ ꯏꯅꯦꯝꯇꯣꯟ, ꯏꯅꯦꯝꯍꯜꯅ ꯃꯃꯧ ꯅꯨꯄꯤ ꯑꯃ ꯊꯤꯍꯟꯅꯤ ꯍꯥꯏꯔꯤꯁꯤꯕꯨ ꯇꯥꯆꯧꯁꯦ ꯅꯨꯄꯤ ꯑꯇꯣꯞꯄꯒ ꯑꯃꯨꯛ ꯂꯨꯍꯣꯡꯍꯟꯗꯣꯏꯔꯣ? ꯊꯤꯗꯥ, ꯑꯉꯥꯎꯕꯤꯁꯤꯗꯤ꯫ ꯄꯥꯈꯪꯁꯨ ꯅꯠꯇꯕ ꯏꯆꯥ ꯑꯁꯤꯕꯨ ꯑꯃꯨꯛ ꯂꯨꯍꯣꯡꯉꯦ ꯍꯥꯏꯕ꯭ꯔꯣ? ꯅꯅꯦꯝꯍꯜꯒꯤ ꯍꯧꯅꯕꯤꯅꯤ꯫ ꯉꯥꯏꯍꯥꯛ ꯂꯩꯔꯒꯅꯦ ꯑꯗꯨꯝ ꯐꯈ꯭ꯔꯗꯧꯅꯤ꯫ ꯉꯥꯏꯍꯥꯛ ꯄꯣꯊꯥꯔꯒ ꯇꯧꯒꯗꯕꯁꯤꯡꯗꯣ ꯁꯠ ꯁꯠ ꯇꯧꯁꯤꯜꯂꯨ꯫ ꯅꯠꯇ꯭ꯔꯕꯗꯤ ꯑꯃꯨꯛ ꯆꯩꯕꯤꯅꯤ꯫ ꯅꯨꯃꯤꯗꯥꯡꯒꯤ ꯃꯇꯝꯅꯤ꯫ ꯁꯥꯈꯤ ꯃꯆꯥꯅ ꯃꯄꯥꯗ ꯅꯤꯡꯉꯥꯏ ꯇꯧꯕꯗꯨ ꯃꯉꯥꯏꯈ꯭ꯔꯦ ꯃꯥꯅ ꯃꯆꯥꯅꯨꯄꯥꯁꯦ ꯇꯧꯔꯤꯕ ꯅꯤꯡꯉꯥꯏꯁꯦ꯫ ꯏꯃꯥꯒꯤ ꯄꯥꯏꯈꯣꯝꯕ, ꯏꯃꯥ ꯄꯨꯛꯅꯤꯡ ꯌꯥꯝꯅ ꯅꯨꯡꯁꯤ ꯍꯥꯏꯔꯤꯕꯁꯤ꯫ ꯏꯃꯥ ꯌꯥꯝ ꯄꯦꯟꯗꯦ꯫ ꯑꯁꯨꯝꯅ ꯄꯦꯟꯗꯅ ꯍꯤꯡꯒꯗꯕ ꯑꯣꯏꯔꯕꯗꯤꯅꯦ, ꯏꯃꯥ ꯆꯔꯥ ꯍꯦꯜꯂꯒ ꯁꯤꯈ꯭ꯔꯅꯤ꯫ ꯌꯨꯝꯁꯤꯗ ꯏꯃꯥ ꯍꯤꯡꯕ ꯌꯥꯝ ꯋꯥꯔꯦ꯫ ꯑꯗꯨꯅ ꯑꯩꯒꯤꯁꯨ ꯑꯩ ꯈꯛꯇꯒꯤ ꯑꯣꯏꯒꯗꯕ ꯏꯃꯧ ꯑꯃ ꯄꯤꯗꯕ ꯌꯥꯔꯣꯏ ꯍꯥꯏꯔꯤꯕꯁꯤꯅꯤ꯫ ꯏꯔꯩꯃ, ꯇꯥꯕꯗ ꯁ꯭ꯋꯥꯏ ꯁ꯭ꯋꯥꯏ ꯂꯥꯎꯏꯀꯣ꯫ ꯅꯠꯇꯦ, ꯉꯁꯤꯅ ꯑꯃꯨꯛ ꯀꯩꯗꯧꯔꯒꯦꯕ ꯏꯃꯥ? ꯏꯃꯥ ꯀꯞꯆꯦꯠꯄꯤ ꯅꯪꯕꯨ꯫ ꯂꯩꯔꯤꯕ ꯅꯃꯧꯁꯤꯅ ꯄꯦꯟꯗ꯭ꯔꯕ꯭ꯔꯣ? ꯂꯩꯔꯤꯕ ꯏꯃꯧꯁꯦ ꯑꯩꯒꯤ ꯁꯔꯨꯛ ꯌꯥꯎꯗꯤꯌꯦ, ꯅꯃꯥ ꯁꯥꯕꯤꯁꯤꯒꯤ ꯁꯔꯨꯛ ꯑꯣꯏꯈ꯭ꯔꯦ꯫ ꯑꯗꯨꯅ ꯑꯩꯒꯤ ꯏꯃꯧ ꯑꯃ ꯄꯤꯗꯕ ꯁꯨꯛꯌꯥ ꯌꯥꯔꯣꯏ ꯍꯥꯏꯔꯤꯕꯁꯤꯅꯤ ꯑꯩ꯫ ꯏꯃꯥꯍꯜꯅ ꯄꯤꯌꯨ ꯍꯥꯏꯔꯕꯅꯤꯅ ꯑꯩꯅ ꯏꯃꯥꯒꯤ ꯅꯃꯧ ꯐꯖꯕꯤ ꯑꯃꯃꯨꯛ ꯄꯤꯕ ꯇꯥꯔꯦ ꯀꯩꯅꯣ꯫ ꯏꯃꯥꯒꯤ ꯄꯥꯏꯈꯣꯝꯕ, ꯑꯩꯒꯤ ꯏꯃꯧꯗꯣ ꯂꯩꯔꯤꯕ ꯃꯧ ꯑꯁꯤꯗꯒꯤ ꯃꯁꯛ ꯐꯖꯕꯗꯤ ꯍꯦꯜꯍꯜꯂꯨꯀꯣ, ꯅꯠꯇ꯭ꯔꯕꯗꯤ ꯃꯤꯃꯥꯡꯁꯤꯗ ꯏꯃꯥꯁꯦ ꯆꯣꯞ ꯇꯧꯔꯤꯕꯅꯤ꯫ ꯑꯗꯣ ꯉꯥꯏꯈꯣꯅꯦ ꯏꯃꯥ, ꯂꯩꯔꯤꯕ ꯅꯃꯧꯁꯤ ꯅꯨꯡꯁꯤꯗ꯭ꯔꯣ? ꯅꯨꯡꯁꯤꯅ ꯏꯃꯧꯕꯨ ꯀꯔꯤꯒꯤ ꯅꯨꯡꯁꯤꯔꯣꯏꯗꯣꯔꯤꯕꯅꯣ? ꯅꯃꯥ ꯁꯥꯕꯤꯁꯤꯅ ꯑꯣꯏꯈꯤꯕꯁꯤꯗ ꯑꯩꯒꯤ ꯑꯁꯦꯡꯕ ꯃꯧ ꯄꯥꯝꯂꯛꯄꯒꯤ ꯋꯥꯅꯤ ꯑꯩꯒꯤ ꯏꯃꯧ꯫ ꯑꯩꯅ ꯏꯃꯥꯒꯤ ꯅꯃꯧ ꯄꯨꯔꯛꯄꯗ ꯅꯃꯧ ꯅꯨꯄꯤꯁꯤꯅ ꯀꯞꯄꯗꯣ ꯏꯃꯥ ꯌꯦꯡꯕ ꯉꯝꯒꯗ꯭ꯔꯣ? ꯏꯃꯥꯅꯕꯨ ꯌꯦꯡꯕ ꯉꯝꯅꯤ ꯍꯥꯏꯔꯗꯤ ꯍꯌꯦꯡꯃꯛ ꯍꯦꯛꯇ ꯏꯃꯥꯒꯤ ꯔꯥꯙꯥ ꯃꯥꯟꯕꯤ ꯅꯃꯧ ꯅꯨꯄꯤ ꯑꯃ ꯍꯦꯛꯇ ꯄꯨꯔꯛꯀꯦ꯫" ꯁꯥꯈꯤ ꯉꯥꯏꯍꯥꯛ ꯈꯜꯂꯒ, "ꯏꯃꯥꯒꯤ ꯄꯥꯏꯈꯣꯝꯕ ꯌꯥꯔꯦꯗ꯫ ꯏꯃꯥ, ꯏꯆꯥꯗꯅꯦ ꯑꯩ ꯏꯃꯧ ꯄꯤꯌꯨ ꯍꯥꯏꯔꯔꯣꯏꯒꯦ꯫" "ꯀꯔꯤꯒꯤꯅꯣ? ꯅꯃꯧ ꯅꯨꯄꯤ ꯐꯖꯕꯤ ꯑꯃꯁꯨ ꯂꯩꯔꯤ, ꯍꯦꯛꯇ ꯄꯨꯔꯛꯀꯦ꯫" "ꯌꯥꯔꯦ꯫ ꯏꯃꯥ, ꯏꯃꯧꯒ ꯄꯥꯝꯗ꯭ꯔꯦ꯫ ꯂꯩꯔꯤꯕ ꯏꯃꯧꯁꯦ ꯅꯃꯥꯅ ꯃꯨꯟꯈꯤꯕꯁꯤꯗ ꯅꯨꯡꯉꯥꯏꯇꯕꯒꯤ ꯇꯧꯕꯅꯤ꯫ ꯅꯨꯄꯤ ꯑꯣꯏꯕꯤꯅ ꯈ꯭ꯋꯥꯏꯗꯒꯤ ꯈꯥꯡꯕꯗ ꯋꯥꯕ ꯆꯩꯅꯥꯁꯦ ꯃꯥꯒꯤ ꯅꯨꯄꯥꯅ ꯑꯇꯣꯞꯄ ꯂꯝꯂꯥꯟꯕꯤ ꯑꯃꯕꯨ ꯑꯃꯨꯛ ꯄꯨꯗꯨꯅ ꯂꯥꯛꯄ ꯃꯤꯀꯨꯞꯇꯨꯅꯤ꯫ ꯃꯗꯨꯗꯒꯤ ꯍꯦꯟꯅ ꯋꯥꯕ ꯆꯩꯅꯥ ꯑꯃ ꯑꯃꯨꯛ ꯂꯩꯔꯝꯒꯅꯤ ꯍꯥꯏꯕ ꯏꯃꯥ ꯊꯥꯖꯗꯦ꯫ ꯅꯄꯥꯅ ꯅꯃꯥꯇꯣꯟꯁꯦ ꯄꯨꯗꯨꯅ ꯂꯥꯛꯄ ꯃꯤꯀꯨꯞꯇꯨ ꯏꯃꯥꯒꯤ ꯏꯈꯣꯛꯊꯛ ꯑꯁꯤꯗ ꯕ꯭ꯔꯖ ꯀꯌꯥ ꯇꯥꯔꯛꯂꯕꯒꯨꯝ ꯆꯩꯅꯥ ꯈꯥꯡꯕ ꯉꯝꯈꯤꯗꯦ꯫ ꯄꯨꯟꯁꯤꯒꯤ ꯑꯣꯏꯅ ꯅꯄꯥꯕꯨ ꯉꯥꯛꯄꯤꯕ ꯉꯝꯂꯣꯏ ꯈꯟꯈꯤꯕꯅꯤ꯫ ꯅꯃꯥꯇꯣꯟꯕꯨꯁꯨ ꯑꯩꯅ ꯏꯐꯝꯗ ꯌꯦꯠꯂꯤ ꯍꯥꯏꯗꯨꯅ ꯑꯗꯨꯛꯀꯤ ꯃꯇꯤꯛ ꯋꯥꯔꯧꯈꯤ꯫ ꯄꯨꯟꯁꯤꯁꯦ ꯅꯥꯏꯇꯣꯝ ꯇꯥꯔꯕ ꯑꯃꯒꯨꯝ ꯋꯥꯅ ꯂꯦꯟꯈꯤ꯫ ꯃꯇꯝ ꯈꯔꯒꯤ ꯃꯇꯨꯡ ꯅꯃꯥꯇꯣꯟꯅ ꯅꯪꯕꯨ ꯇꯥꯏꯕꯪ ꯐꯥꯎꯕꯒ, ꯏꯆꯦ, ꯅꯅꯥꯎꯕꯨ ꯄꯨꯟꯁꯤ ꯆꯨꯞꯄ ꯏꯟꯊꯣꯛꯇꯨꯅ ꯊꯝꯕꯤꯔꯕꯁꯨ, ꯏꯔꯥ ꯂꯩꯔꯕꯤ ꯑꯩꯅ ꯏꯆꯦꯗ ꯋꯥꯔꯧꯕ ꯀꯩꯁꯨ ꯂꯩꯖꯔꯣꯏ꯫ ꯉꯁꯤ ꯑꯩꯅ ꯊꯥꯕꯨꯡ 10 ꯅꯧ ꯄꯨꯗꯨꯅ ꯄꯣꯛꯂꯤꯕ ꯏꯆꯥꯁꯦ ꯏꯆꯦꯒꯤ ꯍꯦꯛ ꯄꯣꯛꯆꯕ ꯅꯆꯥꯃꯛꯅꯤ ꯈꯟꯅ ꯅꯊꯥꯗ ꯑꯃꯨꯛꯇ ꯅꯨꯡꯁꯤꯅ ꯅꯥꯀꯣꯟꯕꯤꯌꯨ꯫ ꯅꯅꯥꯎ ꯑꯍꯦꯟꯕ ꯀꯔꯤꯁꯨ ꯅꯤꯖꯔꯣꯏ꯫ ꯁꯥꯈꯤ ꯐꯅ ꯅꯨꯡꯉꯥꯏꯇꯕ, ꯄꯦꯟꯗꯕ ꯂꯩꯔꯕꯁꯨ, ꯃꯃꯥ ꯑꯃ ꯍꯥꯏꯕꯗꯨ ꯃꯥꯁꯨ ꯑꯣꯏꯅꯤꯡꯂꯨꯕꯅ, ꯄꯣꯛꯄꯗ ꯉꯥꯏꯔꯤꯕ ꯄꯥꯏꯈꯣꯝꯕꯕꯨ ꯃꯊꯥꯗ ꯆꯦꯠꯅ ꯀꯣꯟꯁꯤꯟꯗꯨꯅ ꯅꯨꯡꯁꯤꯅ ꯌꯦꯡꯖꯩ꯫ ꯑꯉꯥꯡ ꯑꯗꯨꯒꯤ ꯅꯨꯡꯁꯤꯔꯕ ꯃꯤꯅꯣꯛꯇ ꯁꯥꯈꯤ ꯃꯥꯒꯤ ꯄꯦꯟꯗꯕ, ꯅꯨꯡꯉꯥꯏꯇꯕ ꯄꯨꯝꯕ ꯃꯤꯀꯨꯞ ꯑꯁꯤꯗ ꯃꯥꯡꯈ꯭ꯔꯦ꯫ ꯂꯩꯍꯥꯎꯅ ꯌꯨꯝ ꯑꯁꯤꯗ ꯍꯦꯛ ꯂꯥꯛꯄ ꯃꯤꯀꯨꯞꯇꯒꯤ ꯃꯥꯏꯊꯣꯡꯗ ꯅꯣꯛꯄ ꯀꯥꯎꯈ꯭ꯔꯕ ꯁꯥꯈꯤ ꯃꯣꯃꯣꯟ ꯅꯣꯛꯅ ꯂꯩꯍꯥꯎꯗ ꯌꯦꯡꯂꯝꯗꯨꯅ ꯑꯉꯥꯡ ꯑꯗꯨꯕꯨ ꯅꯨꯡꯁꯤꯅ ꯄꯝꯗꯨꯅ ꯊꯣꯛꯂꯛꯈꯤ꯫ ꯂꯩꯍꯥꯎꯁꯨ ꯃꯆꯦꯅ ꯃꯥꯕꯨ ꯉꯥꯛꯄꯤꯔꯦ ꯈꯟꯅ ꯊꯃꯣꯏꯗ ꯍꯔꯥꯎꯖꯩ꯫ ꯅꯨꯃꯤꯠ ꯑꯗꯨꯗꯒꯤ ꯑꯩꯒꯤ ꯊꯃꯣꯏꯗ ꯂꯩꯔꯝꯕ ꯑꯋꯥꯕ ꯆꯩꯅꯥ ꯄꯨꯝꯕ ꯀꯣꯛꯇꯨꯅ ꯅꯃꯥꯒ ꯑꯩꯒ ꯄꯨꯟꯅ ꯌꯨꯝ ꯑꯁꯤꯗ ꯂꯩꯃꯤꯟꯅꯔꯛꯈꯤꯕꯅꯤ꯫ ꯅꯃꯥꯕꯨꯁꯨ ꯑꯩꯅ ꯄꯨꯛꯅꯤꯡꯗ ꯑꯗꯨꯛꯀꯤ ꯃꯇꯤꯛ ꯊꯥꯒꯠꯆꯈꯤ꯫ ꯑꯩꯒꯤꯗꯃꯛ ꯏꯐꯝꯗ ꯅꯨꯡꯁꯤꯕ ꯏꯆꯥ ꯑꯃ ꯄꯤꯅꯕꯤꯔꯦ ꯈꯟꯅ꯫ ꯃꯁꯤ ꯐꯅ ꯑꯣꯏꯗꯨꯅꯁꯨ ꯑꯩꯅ ꯋꯥꯈꯤꯕ ꯆꯩꯅꯥꯗꯣ ꯏꯃꯧꯁꯤꯗ ꯐꯪꯍꯟꯕꯗꯤ ꯑꯩ ꯀꯩꯗꯧꯅꯨꯡꯗ ꯄꯥꯝꯗꯦ꯫ ꯑꯩꯗꯒꯤ ꯑꯣꯏꯅꯤꯡꯕ ꯑꯄꯤꯛꯄ ꯋꯥꯈꯜꯅ ꯏꯃꯥꯒꯤ ꯋꯥꯈꯜ ꯂꯥꯟꯈ꯭ꯔ ꯃꯥꯜꯂꯤ, ꯏꯃꯥꯒꯤ ꯄꯥꯏꯈꯣꯝꯕ꯫ ꯏꯃꯥ, ꯃꯄꯣꯛꯁꯤꯃꯒꯤ ꯏꯃꯥꯍꯜꯅ ꯑꯩꯒꯤ ꯊꯋꯥꯏꯅꯤ꯫ ꯏꯃꯥꯇꯣꯟꯅ ꯑꯩꯒꯤ ꯍꯛꯆꯥꯡꯅꯤ꯫ ꯉꯁꯤ ꯐꯥꯎꯕꯗ ꯑꯩꯅ ꯏꯃꯥꯕꯨ ꯄꯣꯛꯇꯕꯤꯅꯤ ꯍꯥꯏꯅ ꯈꯟꯈꯤꯕ ꯂꯩꯇꯦ꯫ ꯋꯥꯈꯜ ꯑꯗꯨ ꯈꯜꯂꯛꯄ ꯃꯤꯀꯨꯞꯇ ꯉꯁꯥꯏꯒꯤ ꯑꯔꯣꯏꯕ ꯃꯤꯀꯨꯞ ꯑꯣꯏꯖꯒꯦ꯫ ꯏꯆꯥꯒꯤ ꯅꯨꯡꯁꯤꯕ ꯋꯥꯍꯩꯅ ꯉꯁꯤꯗꯤ ꯅꯃꯥ ꯑꯩꯒꯤ ꯑꯄꯤꯛꯄ ꯋꯥꯈꯜ ꯑꯁꯤꯕꯨ ꯈꯨꯗꯨꯝ ꯆꯟꯈ꯭ꯔꯦ꯫ ꯉꯁꯤ ꯍꯥꯏꯕ ꯅꯨꯃꯤꯠ ꯑꯁꯤꯗꯒꯤ ꯑꯩꯇꯒꯤ ꯍꯥꯏꯕ ꯋꯥꯈꯜꯁꯦ ꯏꯃꯥ ꯊꯥꯗꯣꯛꯂꯒꯦ, ꯏꯃꯥꯒꯤ ꯄꯥꯏꯈꯣꯝꯕ꯫ ꯃꯁꯤꯅ ꯏꯆꯥꯒꯤ ꯄꯨꯟꯁꯤꯕꯨ ꯋꯥꯍꯟꯕ ꯍꯥꯏꯗꯣ ꯑꯣꯏꯔꯅꯤ꯫ ꯑꯗꯨꯗꯤ ꯅꯃꯧ ꯅꯨꯄꯤ ꯑꯃ ꯊꯤꯗ꯭ꯔꯁꯨ ꯌꯥꯔꯕꯣ? ꯍꯩ, ꯇꯥꯅꯤꯡꯗꯦ ꯃꯍꯥꯆꯟꯗꯥꯟ, ꯑꯩꯒꯤ ꯏꯃꯧ ꯂꯩꯖꯩ꯫ ꯆꯠꯂꯣ, ꯏꯃꯧꯗꯣ ꯑꯩ ꯆꯥꯛ ꯂꯥꯝꯃꯦ, ꯆꯥꯛꯇꯣ ꯊꯨꯅ ꯂꯣꯏꯁꯤꯜꯂꯨ ꯍꯥꯏꯔꯨꯆꯣ꯫ ꯍꯧꯖꯤꯛꯇ ꯄꯦꯔꯤ ꯄꯦꯔꯤ ꯃꯃꯧ ꯄꯤꯌꯨ ꯍꯥꯏꯔꯝꯕ ꯃꯥꯅ ꯏꯃꯧ ꯂꯩꯖꯩ ꯑꯃꯨꯛ ꯍꯥꯏꯒꯠꯂꯛꯑꯦ꯫ ꯏꯃꯥ ꯑꯍꯜ, ꯅꯪꯒꯤ ꯆꯀ꯭ꯔꯤꯁꯤꯗꯤ ꯍꯋꯥꯏ ꯇꯛꯄꯗꯒ ꯁꯤꯖꯤꯟꯅꯔꯗꯤ ꯍꯋꯥꯏꯒ ꯄꯨꯝꯇꯣꯏ ꯇꯣꯏꯅꯤꯍꯦ ꯁꯩꯇ꯫ ꯂꯩꯍꯧꯔꯣ ꯅꯪ, ꯑꯩ ꯏꯃꯧꯒꯤ ꯃꯅꯥꯛꯇ ꯆꯠꯂꯦ꯫ ꯑꯁꯨꯝꯅ ꯅꯨꯃꯤꯠ ꯑꯁꯤꯗꯒꯤ ꯁꯥꯈꯤ ꯍꯥꯟꯅꯒꯤ ꯃꯇꯧꯒꯨꯝꯅ ꯇꯧꯈꯤꯗ꯭ꯔꯦ꯫ ꯂꯩꯍꯥꯎꯒꯁꯨ ꯍꯔꯥꯎ ꯍꯔꯥꯎ ꯂꯣꯏꯅꯕ ꯍꯧꯔꯛꯂꯝꯃꯤ꯫ ꯃꯇꯝ ꯈꯔꯒꯤ ꯃꯇꯨꯡ ꯊꯣꯏꯕꯤꯁꯨ ꯊꯥ ꯂꯦꯞꯂꯦ꯫ ꯃꯃꯧꯅ ꯊꯥ ꯂꯦꯞꯂꯕꯗ ꯁꯥꯈꯤ ꯑꯃꯗꯤ ꯂꯩꯍꯥꯎ ꯑꯗꯨꯛꯀꯤ ꯃꯇꯤꯛ ꯍꯔꯥꯎꯖꯩ꯫ ꯁꯥꯈꯤꯅ, "ꯏꯃꯧ ꯁꯅꯥ, ꯀꯔꯤꯅꯣ ꯍꯧꯖꯤꯛꯄꯣ ꯅꯪꯅ ꯂꯝ ꯇꯩꯕ ꯌꯥꯕ ꯃꯇꯝꯂꯅꯦ? ꯏꯅꯦꯝ ꯇꯩꯒꯦ ꯊꯝꯃꯨꯁꯦ꯫ ꯅꯕꯨꯛ ꯑꯀꯪꯕꯗꯨꯒ ꯍꯪꯉꯣꯏ ꯕꯣꯔꯣꯕꯤ ꯀꯨꯟꯕꯗꯨ ꯃꯉꯥꯏꯈ꯭ꯔꯦ ꯐꯤꯕꯝꯗꯣ꯫" "ꯌꯥꯅꯤꯗ ꯏꯃꯥ, ꯀꯩꯁꯨ ꯋꯥꯕꯁꯨ ꯅꯠꯇꯦ꯫" "ꯌꯥꯗꯦ, ꯌꯥꯗꯦ꯫ ꯏꯁꯨꯗꯨꯅ ꯍꯌꯦꯡꯅꯦ ꯃꯕꯣꯛ ꯑꯩꯕꯨ ꯁꯥꯎꯅꯤ꯫ ꯃꯕꯣꯛ ꯑꯩꯈꯣꯏꯅꯤ ꯂꯩꯅ ꯂꯩꯅ ꯏꯁꯨ ꯋꯥꯍꯟꯕ ꯌꯥꯕ ꯅꯠꯇꯦ꯫ ꯂꯝꯁꯦ ꯏꯅꯦꯝ ꯇꯩꯕꯤꯔꯒꯦ꯫ ꯅꯪꯒꯤ ꯍꯥꯏꯕꯨ ꯅꯁꯥ ꯅꯎ ꯁꯦꯡꯗꯣꯛꯂꯒ ꯂꯥꯏꯗꯨ ꯀꯠꯄ ꯑꯁꯤ ꯈꯛꯇ ꯇꯧ꯫" ꯊꯣꯏꯕꯤꯁꯨ ꯁꯥꯈꯤꯅ ꯃꯥꯕꯨ ꯂꯨꯅ ꯈꯟꯖꯕꯁꯤ ꯎꯔꯒ ꯄꯨꯛꯅꯤꯡꯗ ꯅꯨꯡꯉꯥꯏꯖꯩ꯫ "ꯂꯩꯍꯥꯎ, ꯍꯩ ꯂꯩꯍꯥꯎ, ꯂꯩꯍꯥꯎ, ꯑꯩꯈꯣꯏꯕꯤ ꯅꯪꯕꯨ ꯂꯩꯃꯟ ꯆꯜꯂꯕꯔꯣ?" "ꯏꯆꯦ, ꯀꯩꯗꯧꯔꯒꯦ?" "ꯃꯅꯤꯡꯗ ꯁꯤꯡ ꯈꯥꯏꯔꯨꯕꯅꯤ꯫" "ꯁꯤꯡ ꯈꯥꯏꯕꯒ ꯂꯥꯏꯔꯤ, ꯏꯃꯧ ꯃꯁꯥ ꯂꯨꯖꯅꯕꯅꯦ ꯏꯁꯤꯡ ꯍꯥꯟꯅ ꯑꯝꯇ ꯁꯣꯛꯎꯁꯨ ꯆꯠꯂꯨ꯫ ꯏꯆꯦ, ꯂꯝ ꯇꯩꯕꯁꯦ ꯂꯣꯏꯁꯤꯟꯅꯕ ꯇꯧꯒꯦ꯫ ꯑꯩꯈꯣꯏꯅꯤ ꯂꯩꯔꯤꯉꯩ ꯏꯃꯧ ꯋꯥꯍꯟꯕ ꯌꯥꯕ ꯅꯠꯇꯦꯀꯣ꯫" "ꯍꯣꯏ ꯏꯆꯦ꯫" ꯆꯥꯛꯁꯪ ꯑꯗꯨꯗ ꯆꯥꯛ ꯊꯣꯡꯅꯕ ꯍꯥꯏꯗꯅ ꯀꯟꯅ ꯂꯥꯡꯂꯤ ꯂꯩꯍꯥꯎ꯫ ꯌꯨꯝ ꯑꯁꯤ ꯂꯥꯛꯄꯗꯒꯤ ꯅꯣꯡꯃꯗ ꯆꯥꯛꯁꯪ ꯑꯁꯤ ꯆꯪꯗꯨꯅ ꯁꯥꯈꯤ ꯆꯥꯛ ꯊꯣꯡꯂꯛꯇꯕ ꯑꯣꯏꯕꯅ ꯑꯉꯥꯡ ꯃꯆꯥꯅ ꯆꯥꯛ ꯊꯣꯡꯕꯒ ꯆꯞ ꯍꯦꯛ ꯃꯥꯟꯅꯩ꯫ ꯄꯨꯝꯆꯥꯏ ꯆꯥꯏꯔꯦ, ꯁꯤꯡ ꯑꯗꯨꯁꯨ ꯆꯥꯛꯇꯕꯅ ꯃꯩꯈꯨ ꯉꯥꯛꯇ ꯉꯥꯏꯔꯦ꯫ "ꯁꯤꯡꯅꯦꯅ ꯀꯔꯤ ꯁꯤꯡꯅꯣ ꯈꯪꯗꯦꯍꯦ, ꯄꯪꯃꯨꯠꯇ ꯃꯨꯠꯂꯤ꯫ ꯃꯨꯠꯅꯤꯡꯂꯕꯗꯤ ꯃꯨꯠꯂꯨ ꯍꯥꯏꯗꯅ ꯈꯨꯖꯥꯝꯁꯦ ꯊꯣꯛ ꯍꯦꯛ ꯍꯩꯖꯤꯜꯂꯝꯕꯨꯅꯦ, ꯑꯗꯨꯒ ꯐꯨꯛ ꯍꯧꯒꯠꯂꯒ ꯆꯠꯈꯤꯅꯤ ꯑꯔꯦꯝꯕꯗ꯫ ꯏꯆꯦ, ꯁꯤꯡꯗꯣ ꯑꯩ ꯁꯦꯝꯒꯦꯁꯦ, ꯃꯩꯈꯨꯅ ꯌꯥꯗ꯭ꯔꯦ꯫" ꯑꯁꯤ ꯍꯥꯏꯗꯨꯅ ꯂꯩꯍꯥꯎꯅ ꯁꯤꯡꯁꯤꯡ ꯑꯗꯨ ꯁꯦꯝꯗꯨꯅ ꯃꯩ ꯆꯥꯛꯍꯜꯂꯤ꯫ ꯀꯌꯥꯗ ꯃꯕꯨꯛ ꯁꯦꯡꯗ꯭ꯔꯤꯕ ꯁꯤꯡꯅꯣ ꯌꯦꯡꯉꯨꯅꯦꯍꯦ꯫ ꯉꯁꯥꯏꯗꯒꯤ ꯑꯩꯅ ꯀꯥꯝꯕꯗꯨꯅ ꯆꯥꯛꯎ ꯍꯥꯏꯕ ꯌꯥꯗ꯭ꯔꯤꯕꯅꯦꯕ꯫ ꯏꯆꯦꯅ ꯀꯨꯏꯅ ꯆꯥꯛꯈꯨꯝ ꯆꯪꯂꯨꯗꯕ ꯑꯁꯤꯗ ꯀꯨꯠꯂꯣꯏꯗꯕꯒꯤꯅꯤ꯫ ꯆꯥꯛꯁꯤ ꯅꯅꯥꯎ ꯊꯣꯡꯂꯒꯦ꯫ ꯌꯥꯗꯦ, ꯌꯥꯗꯦ꯫ ꯉꯁꯤꯗꯤ ꯏꯈꯨꯠꯅ ꯊꯣꯡꯕ ꯆꯥꯛ ꯏꯃꯧꯗ ꯄꯤꯖꯗꯧꯔꯤꯕꯅꯤ꯫ ꯏꯁꯨ ꯎꯒꯗꯕ ꯉꯁꯤ ꯅꯣꯡ ꯅꯤꯅꯤ ꯍꯨꯝꯅꯤꯗ ꯉꯥꯏꯔꯕꯅꯦ꯫ ꯏꯈꯨꯠꯅ ꯊꯣꯡꯕ ꯆꯥꯛꯁꯦ ꯏꯃꯧꯗ ꯄꯤꯖꯗꯧꯔꯤꯕꯅꯤ꯫ ꯍꯌꯦꯡ ꯏꯁꯨꯗꯨꯅꯅꯦ, ꯃꯕꯣꯛ ꯑꯩꯅ ꯏꯟꯕ ꯀꯔꯤꯒꯨꯝꯕꯤ ꯑꯝꯇ ꯆꯥꯎ ꯍꯥꯏꯕ ꯌꯥꯔꯣꯏꯗꯧꯔꯤꯕꯅꯤ, ꯅꯠꯇ꯭ꯔꯕꯗꯤ꯫ ꯂꯩꯍꯥꯎꯁꯨ ꯋꯥ ꯃꯈꯥ ꯇꯥꯔꯨꯗ꯭ꯔꯦ, ꯃꯥꯅ ꯁꯦꯝꯂꯤꯕ ꯏꯟꯁꯥꯡ ꯑꯗꯨ ꯃꯈꯥ ꯇꯥꯅ ꯑꯗꯨꯃꯛ ꯁꯦꯝꯂꯤ꯫ ꯁꯥꯈꯤ ꯂꯩꯍꯥꯎꯗ ꯃꯨꯟꯅ ꯌꯦꯡꯗꯨꯅ, "ꯏꯆꯦꯒꯤ ꯂꯩꯍꯥꯎ, ꯅꯪ ꯏꯆꯦꯕꯨ ꯄꯨꯛꯆꯦꯜ ꯄꯤꯛꯑꯦꯗꯅ ꯍꯧꯖꯤꯛ ꯐꯥꯎꯕ ꯏꯆꯦꯗ ꯋꯥꯔꯧꯕ ꯂꯩꯔꯤꯕ꯭ꯔꯣ? ꯏꯆꯦꯅ ꯋꯥꯉꯥꯡ ꯍꯩꯇꯕꯤ ꯑꯃ ꯑꯣꯏꯔꯨꯕꯅ ꯑꯁꯨꯛ ꯀꯨꯏꯕ ꯃꯇꯝꯁꯦ ꯅꯣꯡꯃꯇ ꯏꯅꯥꯎꯒꯤ ꯅꯐꯝꯗ ꯅꯨꯡꯁꯤꯕ ꯋꯥꯍꯩ ꯑꯃꯠꯇꯁꯨ ꯍꯥꯏꯈꯤꯕ ꯂꯩꯇꯦ꯫ ꯏꯅꯥꯎꯅ ꯇꯧꯕ ꯊꯕꯛ ꯈꯨꯗꯤꯡꯃꯛ ꯑꯩꯇꯒꯤ ꯍꯥꯏꯕ ꯑꯄꯤꯛꯄ ꯋꯥꯈꯜ ꯑꯁꯤꯅ ꯏꯅꯥꯎꯕꯨ ꯂꯥꯟꯅ ꯈꯜꯂꯨꯔꯦ꯫ ꯏꯆꯦ ꯅꯐꯝꯗ ꯌꯥꯝ ꯂꯥꯟꯈ꯭ꯔꯦ꯫ ꯑꯩꯒꯤ ꯑꯄꯤꯛꯄ ꯋꯥꯈꯜ ꯑꯁꯤꯅ ꯏꯆꯥꯕꯨ ꯏꯐꯝꯗꯒꯤ ꯁꯦꯠꯇꯨꯅ ꯄꯨꯈꯤꯒꯗ꯭ꯔꯥ ꯍꯥꯏꯗꯅ ꯈꯝꯕꯟꯕꯗ ꯏꯅꯥꯎꯕꯨ ꯂꯥꯟꯅꯗ ꯈꯜꯂꯨꯔꯦ꯫ ꯅꯪ ꯏꯆꯦꯕꯨ ꯋꯥꯔꯧꯒꯅꯨꯀꯣ꯫" "ꯑꯩꯅ ꯏꯆꯦꯕꯨ ꯀꯔꯤꯒꯤ ꯋꯥꯔꯧꯒꯅꯤ? ꯏꯆꯦ ꯑꯣꯏꯔꯝꯕꯒꯤ ꯑꯩꯅ ꯉꯁꯤ ꯌꯨꯝꯁꯤꯗ ꯏꯅꯤꯡꯇꯝꯅ ꯂꯩꯕ ꯐꯪꯖꯔꯤꯕꯅꯤ꯫ ꯂꯥꯜꯂꯤꯕꯗꯤ ꯏꯆꯦ ꯅꯠꯇꯤꯌꯦ, ꯏꯆꯦꯒꯤ ꯆꯥꯛꯂꯨꯛ ꯃꯨꯜꯂꯨꯕ ꯅꯅꯥꯎ ꯑꯩꯅꯤ꯫" ꯁꯥꯈꯤ ꯊꯣꯡꯖꯤꯟꯗꯨꯗ ꯌꯦꯡꯂꯒ, "ꯑꯩꯈꯣꯏ ꯑꯅꯤꯅ ꯁꯥꯟꯅꯔꯤꯕ ꯋꯥꯔꯤꯁꯦ ꯆꯍꯤ ꯃꯇꯥꯡꯁꯤꯒꯗꯤ ꯆꯥꯟꯅꯗ꯭ꯔꯦꯍꯦ꯫ ꯏꯆꯥꯅꯨꯄꯥꯗꯣ ꯂꯨꯝꯂꯒ ꯇꯥꯕ ꯌꯥꯝ ꯀꯟꯕꯅꯤ꯫ ꯃꯥꯅ ꯇꯥꯔꯝꯂꯕꯗꯤ ꯏꯀꯥꯏꯕꯅ ꯁꯤꯔꯅꯤꯍꯦ ꯏꯆꯦꯗꯤ꯫ ꯑꯩꯅ ꯂꯥꯡꯈ꯭ꯔꯤꯕ ꯏꯁꯧ ꯃꯌꯥꯝꯗꯨꯒ ꯏꯆꯥꯅꯨꯄꯥꯗ ꯅꯃꯥꯁꯦ ꯃꯦꯠꯈꯥꯏꯌꯨ ꯀꯥꯏꯅ ꯏꯟꯁꯤꯜꯂꯨꯔꯤ ꯄꯣꯠꯅꯤꯀꯣ꯫" ꯂꯩꯍꯥꯎꯅ ꯀꯔꯤꯅꯣꯃ ꯈꯨꯝꯒꯦ ꯍꯦꯛ ꯇꯧꯕꯒ ꯊꯣꯏꯕꯤꯅ ꯈꯣꯟꯖꯦꯜ ꯍꯧꯅ ꯂꯥꯎꯕꯒꯤ ꯃꯈꯣꯜ ꯑꯃ ꯈꯪꯇꯥ ꯇꯥꯔꯛꯏ꯫ ꯑꯅꯤꯗꯨ ꯄꯥꯈꯠꯅ ꯆꯦꯟꯊꯣꯔꯛꯄꯗ ꯊꯣꯏꯕꯤꯗꯨ ꯆꯨꯔꯤ ꯇꯥꯐꯝꯗꯨꯗ ꯃꯁꯥꯗꯨ ꯋꯥꯅ ꯊꯔꯣ ꯊꯔꯣ ꯑꯣꯟꯗꯨꯅ ꯂꯩꯔꯝꯃꯤ꯫ ꯁꯥꯈꯤꯅ, "ꯏꯃꯧ ꯁꯅꯥ, ꯀꯔꯤꯅꯣ ꯇꯧꯔꯤ ꯃꯇꯧꯁꯤꯗꯤ?" ꯂꯩꯍꯥꯎꯅ, "ꯏꯃꯧ, ꯏꯃꯧ ꯀꯩꯁꯨ ꯇꯧꯔꯣꯏꯌꯦ, ꯁꯦ, ꯀꯩꯁꯨ ꯇꯧꯕ ꯌꯥꯔꯣꯏ꯫" "ꯏꯃꯥ, ꯑꯩ ꯌꯥꯝ ꯋꯥꯔꯦ꯫" ꯁꯥꯈꯤꯅ, "ꯂꯩꯍꯥꯎ, ꯅꯪ ꯑꯃꯨꯛꯇ ꯊꯨꯅ ꯆꯠꯇꯨꯅꯅꯦ, ꯑꯉꯥꯡ ꯃꯌꯣꯛꯅꯕꯤ ꯑꯃꯥꯏꯕꯤ ꯊꯥꯒꯣꯏꯗꯣ ꯑꯃꯨꯛꯇ ꯀꯧꯔꯨꯁꯨ꯫ ꯏꯃꯧꯒꯤ ꯃꯇꯧꯁꯦ ꯌꯦꯡꯕ ꯉꯝꯗ꯭ꯔꯦ ꯃꯤ꯫" ꯂꯩꯍꯥꯎꯁꯨ ꯄꯥꯈꯠꯅ ꯑꯃꯥꯏꯕꯤ ꯀꯧꯕ ꯆꯦꯟꯈ꯭ꯔꯦ꯫ "ꯏꯃꯧ ꯀꯩꯁꯨ ꯇꯧꯔꯣꯏꯌꯦ, ꯉꯥꯏꯍꯥꯛ ꯈꯥꯡꯉꯨꯁꯦ꯫ ꯏꯅꯦꯝꯒꯤ ꯏꯊꯥꯗ ꯏꯃꯧ ꯆꯦꯠꯅ ꯀꯣꯜꯂꯤ꯫ ꯏꯃꯧꯕꯨ ꯋꯥꯕ꯭ꯔꯅꯦ? ꯏꯃꯧ ꯀꯩꯁꯨ ꯇꯧꯔꯣꯏ꯫ ꯂꯩꯍꯥꯎ, ꯅꯪꯕꯨ ꯊꯨꯅ ꯂꯥꯛꯑꯣꯅꯦ, ꯏꯃꯧꯁꯤ ꯋꯥꯔꯦ꯫" ꯁꯥꯈꯤꯁꯨ ꯇꯧꯐꯝꯗꯤ ꯈꯪꯗ ꯄꯪꯀꯞꯇ ꯀꯞꯄꯤ꯫ ꯂꯩꯍꯥꯎꯁꯨ ꯑꯃꯥꯏꯕꯤ ꯊꯥꯒꯣꯏꯕꯨ ꯄꯨꯗꯨꯅ ꯂꯥꯛꯏ꯫ ꯊꯥꯒꯣꯏꯁꯨ ꯃꯥꯒ ꯂꯥꯛꯃꯤꯟꯅꯕ ꯅꯨꯄꯤ ꯑꯅꯤꯗꯨꯒ ꯊꯣꯏꯕꯤꯕꯨ ꯏꯃꯨꯡꯗ ꯄꯨꯁꯤꯟꯗꯨꯅ ꯄꯥꯈꯠꯅ ꯑꯁꯣꯏ ꯑꯉꯥꯝ ꯊꯣꯛꯇꯅꯕ ꯍꯣꯠꯅꯖꯩ꯫ ꯇꯥꯟꯖꯥꯁꯤ ꯄꯥꯏꯈꯣꯝꯕꯁꯨ ꯊꯕꯛ ꯆꯠꯈꯤꯕ ꯇꯥꯟꯖꯥ ꯑꯣꯏꯕꯅ ꯅꯨꯄꯥꯁꯨ ꯑꯃꯠꯇ ꯂꯩꯇꯕ ꯇꯥꯟꯖꯥꯅꯤ꯫ ꯁꯥꯈꯤꯅ, "ꯍꯔꯦ ꯀ꯭ꯔꯤꯁꯅ, ꯍꯔꯦ ꯀ꯭ꯔꯤꯁꯅ, ꯑꯩꯒꯤ ꯏꯃꯧꯕꯨ ꯀꯔꯤꯁꯨ ꯇꯧꯍꯟꯕꯤꯒꯅꯨꯀꯣ꯫ ꯑꯩꯒꯤ ꯏꯃꯧꯗꯤ ꯄꯪꯖꯕꯤꯅꯤ꯫ ꯑꯩꯒꯤ ꯏꯃꯧꯒꯤ ꯃꯍꯨꯠ ꯃꯅꯦꯝ ꯑꯩꯅ ꯎꯏꯁꯤꯟ ꯑꯣꯏꯍꯟꯕꯤꯌꯨꯀꯣ꯫ ꯏꯃꯧꯕꯨ ꯑꯁꯤꯕꯒꯤ ꯀꯌꯥꯠꯇꯗꯤ ꯇꯥꯍꯟꯕꯤꯒꯅꯨ꯫ ꯔꯥꯙꯦ, ꯔꯥꯙꯦ, ꯔꯥꯙꯦ꯫ ꯏꯅꯦꯝꯅ ꯊꯣꯡꯕ ꯆꯥꯛ ꯆꯥꯗ ꯏꯃꯧꯕꯨ ꯆꯠꯈꯤꯕ ꯉꯝꯂꯗ꯭ꯔꯣ? ꯏꯅꯦꯝꯒꯤ ꯊꯣꯏꯕꯤ, ꯏꯃꯧ ꯀꯔꯤꯁꯨ ꯇꯧꯕ ꯌꯥꯔꯣꯏ꯫ ꯏꯁꯨꯒꯤ ꯀꯨꯝꯍꯩ ꯌꯦꯡꯍꯟꯅꯤ ꯍꯥꯏꯔꯝꯕ ꯅꯠꯇ꯭ꯔꯥ ꯏꯃꯧꯕꯨ?" ꯂꯩꯍꯥꯎꯅ, "ꯏꯅꯦꯝꯒꯤ ꯊꯣꯏꯕꯤ, ꯏꯆꯥ ꯂꯥꯛꯂꯒ ꯀꯔꯤ ꯄꯥꯎꯈꯨꯝ ꯄꯤꯌꯨ ꯍꯥꯏꯕꯅꯣ? ꯏꯆꯥꯒꯤ ꯃꯐꯝꯗ ꯄꯤꯅꯤꯡꯉꯥꯏ ꯄꯥꯎꯈꯨꯝ ꯂꯩꯇꯤꯌꯦ꯫ ꯏꯃꯧ ꯀꯔꯤꯁꯨ ꯇꯧꯗꯕ ꯑꯣꯏꯌꯨꯀꯣ꯫" ꯁꯥꯈꯤ ꯑꯃꯗꯤ ꯂꯩꯍꯥꯎꯗꯤ ꯂꯣꯏꯔꯦ꯫ ꯊꯣꯏꯕꯤꯁꯤ ꯑꯃꯨꯛꯇꯣꯏꯕ ꯁꯤꯕꯗꯨ ꯃꯉꯥꯏꯈ꯭ꯔꯦ꯫ ꯄꯥꯈꯠꯅ ꯀꯞꯂꯤꯕ꯫ ꯃꯣꯏ ꯑꯅꯤ ꯂꯥꯎ ꯈꯣꯡꯗꯨꯅ ꯀꯞꯂꯤꯉꯩ ꯑꯉꯥꯡ ꯀꯞꯄꯒꯤ ꯃꯈꯣꯜꯁꯨ ꯇꯥꯍꯧꯗ꯭ꯔꯦ꯫ ꯅꯨꯄꯤ ꯁꯥꯕꯤ ꯑꯃꯨꯔꯩꯅ, "ꯇꯨꯃꯤꯟ ꯂꯩꯌꯨꯍꯦ! ꯀꯔꯤ ꯍꯅꯨꯕꯤꯅꯣ? ꯃꯤ ꯃꯆꯥ ꯄꯣꯛꯄꯗꯕꯨ ꯑꯗꯨꯃꯥꯏꯅ ꯀꯅꯥ ꯀꯞꯅꯒꯦ? ꯃꯤꯅ ꯇꯥꯔꯒ ꯁꯤꯔꯕꯣꯏ ꯈꯟꯗꯅ ꯐꯤꯉꯧ ꯁꯦꯠꯂꯒ ꯂꯥꯛꯅꯕ ꯇꯥꯔꯦꯅꯦ꯫" ꯁꯥꯈꯤꯅ, "ꯀꯅꯥꯅꯣ ꯃꯤꯅ ꯊꯃꯣꯏ ꯑꯁꯨꯛ ꯁꯣꯛꯅ ꯀꯞꯂꯤꯉꯩꯁꯤꯗ ꯐꯔꯛ ꯐꯨꯖꯤꯜꯂꯛꯏꯁꯦ?" ꯑꯃꯨꯔꯩꯅ, "ꯍꯣ ꯍꯅꯨꯕꯤ, ꯅꯣꯏ ꯑꯅꯤꯒ ꯅꯤꯡꯉꯥꯏ ꯃꯥꯟꯅꯕ ꯅꯁꯨ ꯅꯨꯄꯥ ꯑꯃ ꯐꯪꯉꯦ꯫ ꯅꯤꯡꯉꯥꯏ ꯌꯥꯝ ꯇꯧꯏ꯫ ꯄꯣꯛꯂꯛꯄꯗ ꯉꯥꯏꯔꯤꯕ ꯑꯉꯥꯡ ꯃꯥꯅ ꯑꯩ ꯊꯦꯝꯕꯒ ꯉꯝꯖꯗ꯭ꯔꯦ꯫ ꯁꯦ, ꯁꯦ, ꯅꯣꯏ ꯅꯁꯨ ꯅꯕꯦꯟ ꯄꯨꯟꯅꯅꯦ ꯀꯞꯃꯤꯟꯅꯒꯦꯒ ꯀꯞꯃꯤꯟꯅꯍꯧꯔꯣ꯫" ꯂꯩꯍꯥꯎꯅ, "ꯏꯃꯧꯗꯤ ꯀꯝꯗꯧꯍꯧꯔꯦ?" "ꯑꯣ, ꯅꯃꯧꯗꯣ ꯀꯔꯤꯁꯨ ꯇꯧꯗ꯭ꯔꯦ꯫ ꯀꯞꯄꯛꯀꯅꯨ, ꯀꯞꯄꯛꯀꯅꯨ, ꯇꯥꯅꯤꯡꯗꯦ꯫ ꯀꯞꯄꯛꯀꯅꯨꯀꯣ꯫" ꯁꯥꯈꯤꯅ, "ꯍꯩꯁ, ꯈꯣꯟꯗꯥ ꯑꯁꯤꯗꯤ ꯅꯨꯄꯤꯔ ꯅꯨꯄꯥꯔ?" "ꯑꯣ, ꯅꯆꯦꯅꯤ ꯅꯆꯦ, ꯈꯪꯂꯕ꯭ꯔꯥ? ꯅꯣꯏꯒꯨꯝꯕ ꯁꯣꯅꯣ ꯆꯨꯕꯤ ꯃꯅꯦꯝ ꯂꯩꯔꯝꯒꯅꯤ ꯈꯪꯗꯅꯅꯦ ꯑꯩꯁꯦ ꯏꯁꯤꯡ ꯃꯥꯏꯁꯤꯡ ꯂꯨꯝꯅꯕ, ꯑꯉꯥꯡ ꯃꯁꯥ ꯁꯦꯡꯗꯣꯛꯅꯕ ꯄꯣꯠꯍꯥꯞ ꯑꯣꯏꯅ ꯌꯥꯎꯖꯔꯛꯏꯕ, ꯈꯪꯂꯦꯗꯅ? ꯑꯩꯒ ꯂꯥꯛꯂꯝꯗ꯭ꯔꯕꯗꯤ ꯅꯃꯧ ꯅꯨꯄꯤꯁꯦ ꯂꯥꯟꯕꯅ ꯍꯥꯟꯅꯤ꯫ ꯏꯁꯤꯡ ꯑꯁꯥꯎ ꯄꯨꯔꯛꯑꯣꯏꯗꯅ ꯂꯥꯎꯅꯔꯤꯉꯩꯗ ꯀꯞꯄꯤꯅꯦꯗꯅ ꯃꯤꯅ ꯀꯧꯕꯒ ꯇꯥꯗꯈꯩ ꯀꯞꯄꯤ ꯋꯥꯅꯤ꯫ ꯆꯥꯛꯈꯨꯝꯒꯗꯣ ꯄꯨꯡꯆꯥꯏ ꯆꯥꯏꯔꯝꯗꯅ ꯁꯤꯠ ꯅꯥꯟ ꯂꯣꯏꯁꯤꯟꯕꯤꯔꯝꯃꯝꯅꯤ꯫ ꯑꯩꯒꯤ ꯑꯀꯠꯁꯦꯜ ꯍꯦꯟꯗꯕ ꯌꯥꯔꯣꯏꯀꯣ꯫" ꯁꯥꯈꯤ ꯑꯃꯨꯔꯩꯅ ꯉꯥꯡꯂꯤ ꯃꯌꯥꯝꯗꯨ ꯇꯥꯕꯤꯕ ꯅꯠꯇꯦ, ꯃꯁꯨꯕꯨ ꯅꯨꯡꯁꯤꯅ ꯌꯦꯡꯗꯨꯅ, "ꯏꯁꯨꯗꯤ ꯃꯕꯣꯛ ꯑꯩ ꯃꯥꯜꯂꯤꯗꯅ, ꯂꯩꯍꯥꯎ꯫ ꯏꯁꯨꯒꯤ ꯃꯅꯥꯇꯣꯟꯒ ꯈꯗꯥꯡꯒꯁꯦ ꯅꯪ ꯌꯥꯝ ꯃꯥꯜꯂꯤ꯫ ꯌꯦꯡꯉꯨꯅꯦꯍꯦ, ꯀꯨꯆꯨꯁꯤꯒ ꯃꯔꯥꯏꯕꯛ ꯑꯇꯣꯡꯕꯁꯤꯃꯗꯤ ꯑꯩꯅꯤꯅꯦꯍꯦ ꯄꯨꯔꯥ꯫ ꯑꯩꯈꯣꯏꯅꯤꯒꯤ ꯏꯁꯨꯅꯤ ꯍꯥꯏꯕꯗ ꯃꯥꯏ ꯆꯣꯞꯄꯔꯣꯏ꯫" ꯄꯥꯏꯈꯣꯝꯕꯁꯨ ꯄꯥꯎ ꯇꯥꯔꯗꯨꯅ ꯄꯥꯈꯠꯅ ꯂꯥꯛꯄꯅꯤ꯫ ꯃꯃꯥ ꯑꯅꯤꯅ ꯃꯌꯥ ꯍꯤꯒꯠꯂꯒ ꯂꯩꯔꯝꯕꯗꯨꯗ ꯃꯁꯥꯗꯣ ꯈꯔ ꯏꯪꯊꯩ, ꯑꯉꯥꯡꯗꯨ ꯇꯥꯞ ꯂꯧꯗꯨꯅ, "ꯏꯆꯥꯗꯤ ꯑꯩ ꯃꯥꯜꯂꯤꯗꯅ?" ꯁꯥꯈꯤꯅ, "ꯍꯔꯦ ꯀ꯭ꯔꯤꯁꯅ, ꯍꯔꯦ ꯀ꯭ꯔꯤꯁꯅ, ꯈꯨꯜ ꯊꯨꯡꯅꯕ ꯆꯠꯂꯨꯔꯤꯕ ꯅꯪꯅ ꯃꯩ ꯑꯣꯛꯇꯨꯅ ꯏꯁꯨ ꯄꯝꯕ ꯌꯥꯕ꯭ꯔꯣ? ꯄꯤꯔꯛꯎ ꯏꯁꯨꯗꯣ꯫" ꯂꯩꯍꯥꯎꯅ, "ꯁꯦ, ꯁꯦ, ꯃꯩꯁꯤ ꯑꯣꯛꯊꯣꯛꯎ꯫" ꯁꯥꯈꯤꯅ, "ꯄꯤꯔꯛꯎꯍꯦ, ꯅꯪ ꯃꯥꯟꯕ ꯃꯆꯦꯠ ꯑꯃꯐꯥꯎ ꯌꯥꯎꯗꯕ ꯅꯆꯥꯁꯦ ꯄꯝꯖꯅꯤꯡꯈ꯭ꯔ ꯄꯣꯠꯅꯤ꯫ ꯏꯁꯨꯒꯤ ꯏꯄꯥꯟꯗꯗꯤ ꯑꯕꯣꯛꯅ ꯔꯥꯁ ꯂꯤꯂꯥ ꯁꯥꯟꯅꯍꯟꯅꯤ꯫" ꯊꯥꯒꯣꯏꯅ, "ꯍꯩ, ꯂꯩꯍꯥꯎ, ꯁꯥꯈꯤꯌꯥ, ꯏꯊꯧ ꯂꯣꯏꯔꯕꯅꯤꯅ ꯑꯩꯈꯣꯏ ꯑꯃꯨꯛ ꯆꯠꯂꯒꯦꯀꯣ꯫" ꯁꯥꯈꯤꯅ, "ꯍꯣꯏ, ꯍꯣꯏ, ꯏꯆꯦ꯫" "ꯏꯃꯥ ꯃꯥꯏꯕꯤ, ꯌꯥꯝꯕ ꯌꯥꯝꯗꯕ ꯑꯉꯝꯕ ꯈꯔꯁꯤ ꯄꯥꯏꯕꯤꯀꯣ꯫" "ꯌꯥꯝꯃꯟꯈ꯭ꯔꯦ, ꯌꯥꯝꯃꯟꯈ꯭ꯔꯦ꯫" ꯁꯥꯈꯤꯒ ꯂꯩꯍꯥꯎꯒ ꯊꯣꯏꯕꯤꯒꯤ ꯃꯅꯥꯛ ꯇꯝꯅ ꯆꯪꯂꯛꯏ꯫ ꯁꯥꯈꯤꯅ, "ꯄꯨꯀꯪꯕꯤꯌꯥ, ꯅꯪꯅ ꯅꯕꯣꯛ ꯏꯀꯪ ꯀꯪꯈꯩ ꯆꯨꯔꯤ ꯃꯈꯥꯗꯨꯗ ꯀꯩꯗꯧꯕ ꯀꯨꯝꯂꯨꯔꯤꯅꯣ ꯍꯥꯏꯕꯅꯤꯗ? ꯐꯠꯇ ꯅꯨꯡꯗꯒ ꯊꯣꯛꯂꯝꯂꯕꯗꯤ ꯏꯁꯨꯁꯤ ꯎꯔꯝꯈꯤꯗ꯭ꯔꯣ?" "ꯏꯃꯨꯡꯗ ꯁꯨꯝ ꯂꯩꯁꯤꯟꯕꯗꯣ ꯅꯨꯡꯉꯥꯏꯇꯦ ꯍꯥꯏꯗꯅ ꯁꯨꯝ ꯆꯠꯄ ꯁꯥꯟꯅꯕꯗ ꯈꯣꯡꯐꯝ ꯆꯥꯍꯧꯗꯕꯅꯤ, ꯏꯃꯥ꯫" "ꯃꯊꯪ ꯏꯁꯨ ꯅꯨꯄꯤ ꯎꯔꯝꯗꯥꯏꯗꯗꯤ ꯅꯈꯣꯡ ꯅꯈꯨꯠ ꯄꯨꯜꯂꯒ ꯊꯝꯒꯦ ꯅꯪ꯫ ꯁꯦ, ꯁꯦ, ꯏꯁꯨꯁꯦ ꯃꯕꯨꯛ ꯑꯃꯨꯛꯇ ꯄꯤꯊꯛꯎ꯫ ꯃꯕꯣꯛ ꯑꯩꯅ ꯊꯣꯡꯕ ꯆꯥꯛ ꯄꯤꯖꯕ ꯍꯦꯛ ꯅꯪꯗ ꯃꯕꯣꯛ ꯑꯩꯒꯤ ꯇꯝꯄꯥꯛꯇ ꯆꯣꯡꯊꯣꯔꯛꯑꯦ, ꯃꯈꯣꯡ ꯃꯈꯨꯠ ꯌꯥꯎꯗꯧꯔꯤ ꯄꯣꯠꯅꯤꯀꯣ꯫" "ꯁꯦꯟꯅꯅꯕ ꯃꯕꯣꯛ ꯑꯅꯤ ꯂꯩꯔꯤꯁꯤꯗꯤ꯫" "ꯍꯔꯦ ꯀ꯭ꯔꯤꯁꯅꯁꯨ ꯂꯩꯕꯅꯤ ꯑꯩꯈꯣꯏ ꯃꯥꯒꯤꯗꯤ꯫" ꯑꯁꯨꯝꯅ ꯁꯥꯈꯤ ꯑꯃꯗꯤ ꯂꯩꯍꯥꯎ ꯃꯆꯨꯒꯤ ꯀꯨꯝꯍꯩ ꯌꯦꯡꯗꯨꯅ ꯅꯨꯡꯉꯥꯏꯅ ꯄꯨꯟꯁꯤ ꯂꯦꯟꯈꯤ꯫